Angang mayam chen chungduna lampak aduda sanari. Purembi kanna launa, nupa macha amada kanna onsinduna lauri. Yay! Aingoda tanara une! Asi haiduna Purembi tu nokna chelami. Yay kurin su Purembi bu tanare. Purembi, ngai kuo, chen kinoba, ay waeba. Purembi, ngai kuo. Purembi su chena. Yay! Tanaba ngamdrabo! Ngamdreba. Purembi su chelamba du sat lepi, sor du thabet holi. Yai Korean so sor sangna honduna hairei. Purembi, nongonda ai kinuma habiura. Kaino hairo. Adura, akoi sida layerweba. Atopa khunamada oina layerni. Purembi nungaitana. Adudi ibani sanaminaba su phangaroi ko. Phangaroi. Ado ko aina hayeng wai chawrakanda nangi nakda laktoini. Asengbagi lakadra. Lakani. Tanja aduda Purembi gi mama ta khelaina kaurei. Purembi, la oni nangbo thengi hayeng amuk sanaro. Purembi yai kuren de onsinduna taha hairei. Yai kuren hayeng amuk sanarasi ko ai chale imana kauri. Hoi. Purembi chen kirami. Yai kuren so Purembi na chen ki budu nungaitana yeng hawi. Laima macha nupa yai kuren bu kauba laklami. Yai, nang bula oni thengine yumda chalasine. Hoi ma. Yai kuren mama ka punna yumlomda changminarai. Yai kuren mama da onsinduna hanglai. Ima, akoi sida sum leisiba. Ay atopa khulda lainingde. Sida dine. Hayeng wai ichana chawraga laidoini. Icha so angang oiribanina ne. Ada bubok pupuga nungaina lairudoini. Adu oishu aidi lainingde. Aidi sida Purembi ga adum sanaduna lainingi. Purembi so ichana hayeng chawraga unadoi sidi. Yai kuren so machil machado paithokduna lay. Laima so mayum yauraduna changlai. Thoiba so mangola duda lepduna lairami. Thoiba magi nupida onsinduna hairei. Amasina pairisina karigino. Laima noklaga. Ho khul hongningde sida sum lainingi hairiba. Ihe adugi oire. Amukso machanu pada onsinduna. Ichabu sida lainingbrane. Laining pabong. Idea da laining de. Sida sum laisi ko. Thoiba machanu paba pamkhatuna. Sida sulaisi ada sulaisi. Ado nang bubok pupu uningdrane. Uningi. Aduna ne ada. Bubok pupu ki manakta matam kharadi lairusi ko. Ichade maramopani. Yai Korean so harauna. Hoi. Aduga sidambu laksi ko. Hoi laktoini. Yai Korean so harauna imungda chensin kerami. Thoiba so magi nupida onsinduna hairei. Nupi, hayeng adum chatnanaba tawrasi. Haima, hayeng bakti thomandro nupa. Imado nai hai. Aduna chatnanaba tawsi. Aha, imabo kayam kanna. Yam kanna budi na tamale. Aduda ibani na sida sum laithokpasi nungaide. Hoi nupa. Ay hayeng pugadaba pochai singado khanto uraki. Asumna laimasu imung changkirami. Thoibasu leptuna laihawi. Numitu su haukiba khanghaude mathangi numitni. Yai kuren yamna kanna Purembi khoida chelaklami. Purembi! Purembi su taraduna thoglai. Kaidorage yai? Yai kuren sor thabet honduna. Aido ngasi chalani. Ado ay yam thuna amuk laktoini. Nang phajana lairamuko. Purembi su mapi ira chenna. Lairamge. Nang su phajana chaluko. Yai kuren su mapi ira chelaklami. Se. Nangini. Nangna nahan thamban hepiyo haibado. Aina hauji uini. Purembi ngasai khaibu yai kuren da yingsiludabani. Yai kuren gi furit phirol pumnamak isingna loina chotpado uraklami. Purembi pakhatna. Aya, pukri da kumage hero. Loi chotle phirol se. Tanja aduda laimana yai kuren bu kaurei. Yai, la oni nang bu thengkrani ni he. Yai kuren mapita na hairei. Purembi da yengduna. Purembi, nang aibu ngairamuko. Ai chalagi Purembi. Asi haiduna yai kuren so Purembi da yengamduna chatkirami. Purembi su makhutuna thambala do chetna paisinduna chatkriba yai kuren bu mapita na yenghori.
ꯆꯍꯤ ꯈꯔ ꯍꯧꯈ꯭ꯔꯕ ꯃꯇꯨꯡꯅꯤ ꯄꯨꯔꯦꯝꯕꯤ ꯏꯁꯤꯡ ꯁꯅꯥꯕꯨꯟ ꯑꯃ ꯄꯥꯏꯔꯗꯨꯅ ꯂꯩꯀꯥꯏꯒꯤ ꯄꯨꯈ꯭ꯔꯤ ꯑꯗꯨꯗ ꯃꯃꯥꯟꯅꯕꯤ ꯑꯅꯤꯒ ꯃꯈꯣꯏ ꯑꯍꯨꯝ ꯄꯨꯟꯅ ꯏꯁꯤꯡ ꯁꯣꯛꯄ ꯂꯥꯛꯂꯝꯃꯤ ꯕꯦꯝꯕꯦꯝ ꯄꯨꯔꯦꯝꯕꯤꯗ ꯑꯣꯟꯁꯤꯟꯗꯨꯅ ꯍꯥꯏꯔꯛꯏ ꯄꯨꯔꯦꯝꯕꯤ ꯅꯪ ꯍꯦꯟꯕꯅ ꯄꯥꯝꯕ ꯃꯥꯜꯂꯤꯀꯣ ꯃꯥꯒꯤ ꯃꯤꯠꯌꯦꯡ ꯅꯥꯌꯦꯡꯁꯦ ꯀꯩꯅꯣꯝ ꯇꯧꯏ ꯄꯥꯝꯃꯝꯃꯣꯏꯗ ꯀꯩꯁꯨ ꯍꯩꯃꯥ ꯑꯁꯦꯡꯕꯩꯅꯤ ꯍꯥꯏꯕꯒ ꯇꯧꯕꯒ ꯍꯦꯟꯕ ꯃꯥꯒꯤ ꯆꯥꯟꯅꯖꯕ ꯃꯔꯨꯞ ꯀꯨꯃꯥꯔꯒꯁꯨ ꯄꯨꯈ꯭ꯔꯤ ꯃꯄꯥꯜ ꯑꯗꯨꯗ ꯂꯥꯛꯇꯨꯅ ꯂꯩꯔꯝꯃꯤ ꯀꯨꯃꯥꯔ ꯍꯦꯟꯕꯗ ꯑꯣꯟꯁꯤꯟꯗꯨꯅ ꯍꯥꯏꯔꯛꯏ ꯂꯥꯛꯑꯦꯍꯦ ꯅꯣꯏ ꯑꯃꯁꯦ ꯍꯦꯟꯕꯁꯨ ꯄꯨꯔꯦꯝꯕꯤ ꯈꯣꯏꯅ ꯂꯥꯛꯂꯤꯕ ꯑꯗꯣꯝꯗ ꯌꯦꯡꯂꯛꯂꯝꯃꯤ ꯕꯦꯝꯕꯦꯝꯅ ꯇꯨꯃꯤꯟꯅ ꯄꯨꯔꯦꯝꯕꯤꯗ ꯆꯤꯔꯣꯜ ꯇꯧꯏ ꯌꯦꯡꯉꯛꯑꯦꯗꯣ ꯅꯉꯣꯟꯗ ꯄꯨꯔꯦꯝꯕꯤꯁꯨ ꯕꯦꯝꯕꯦꯝꯅ ꯍꯥꯏꯕꯒꯤ ꯃꯇꯨꯡ ꯏꯟꯅ ꯃꯃꯥꯏ ꯑꯗꯨ ꯁꯠ ꯅꯣꯡꯈꯠꯂꯨꯏ ꯍꯦꯟꯕꯅ ꯃꯉꯣꯟꯗ ꯃꯨꯟꯅ ꯌꯦꯡꯗꯨꯅ ꯂꯩꯔꯝꯕ ꯑꯗꯨꯗ ꯏꯈꯪ ꯈꯪꯅ ꯃꯃꯥꯏ ꯑꯗꯨ ꯁꯠ ꯅꯣꯟꯊꯔꯝꯃꯤ ꯕꯦꯝꯕꯦꯝ ꯄꯨꯔꯦꯝꯕꯤꯒꯤ ꯃꯇꯧ ꯑꯗꯨꯗ ꯂꯛꯅꯔꯛꯏ ꯈꯪꯉꯤꯔꯕ ꯍꯧꯖꯤꯛꯀꯤꯗꯣ ꯅꯪꯅ ꯅꯠꯇ꯭ꯔꯥ ꯉꯝꯕꯤ ꯃꯈꯣꯏ ꯑꯅꯤꯅ ꯁꯥꯟꯅꯔꯤꯕ ꯋꯥꯔꯤꯗꯨ ꯇꯥꯕꯗ ꯃꯥꯁꯨ ꯈꯣꯏꯔꯥꯡ ꯈꯣꯏꯁꯥꯎꯅꯔꯝꯃꯤ ꯍꯦꯟꯕ ꯄꯨꯔꯦꯝꯕꯤꯒꯤ ꯃꯅꯥꯛꯇ ꯆꯪꯁꯤꯜꯂꯛꯇꯨꯅ ꯍꯥꯏꯔꯛꯏ ꯄꯨꯔꯦꯝꯕꯤ ꯏꯁꯤꯡ ꯁꯣꯛꯄ ꯂꯥꯝꯃꯤꯔꯣ ꯍꯣꯏ ꯇꯥ ꯍꯦꯟꯕ ꯏꯁꯤꯡꯗꯣ ꯑꯩ ꯁꯣꯛꯄꯤꯔꯛꯑꯒꯦ ꯁꯅꯥꯕꯨꯟꯗꯨ ꯄꯤꯔꯛꯑꯣ ꯌꯥꯔꯅꯤꯗ ꯇꯥ ꯍꯦꯟꯕ ꯑꯁꯤ ꯍꯥꯏꯗꯨꯅ ꯍꯦꯟꯕꯗꯒꯤ ꯊꯩꯗꯣꯛꯇꯨꯅ ꯆꯠꯂꯝꯃꯤ ꯍꯦꯟꯕꯁꯨ ꯃꯀꯣꯛ ꯍꯣꯠꯇꯨꯅ ꯄꯨꯔꯦꯝꯕꯤꯕꯨ ꯌꯦꯡꯂꯤ ꯀꯨꯃꯥꯔ ꯅꯥꯀꯜ ꯑꯗꯨꯗꯒꯤ ꯍꯥꯏꯔꯛꯏ ꯈꯔ ꯌꯦꯡꯉꯗꯤ ꯌꯥꯔꯦꯗ ꯅꯪꯕꯣ ꯂꯣꯏꯅ ꯇꯨꯝꯁꯤꯟꯈꯤꯕ ꯇꯥꯔꯦ ꯑꯁ ꯌꯦꯡꯉꯤꯈꯩ ꯄꯦꯟꯗꯦꯅꯦ ꯇꯧꯔꯤꯁꯦ ꯅꯪꯕꯨ ꯍꯣꯏ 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 ꯅꯨꯄꯤ ꯑꯍꯨꯝ ꯑꯗꯨ ꯏꯁꯤꯡ ꯑꯗꯨ ꯁꯣꯛꯂꯗꯨꯅ ꯆꯠꯄ ꯍꯧꯔꯝꯃꯤ ꯀꯨꯃꯥꯔꯒ ꯍꯦꯟꯕꯒꯁꯨ ꯅꯨꯄꯤ ꯑꯍꯨꯝ ꯑꯗꯨꯒꯤ ꯇꯨꯡꯗ ꯏꯟꯅꯔꯛꯏ ꯀꯨꯃꯥꯔꯅ ꯕꯦꯝꯕꯦꯝꯕꯨ ꯇꯨꯡꯗꯒꯤ ꯏꯟꯅꯗꯨꯅ ꯂꯛꯅꯔꯛꯏ ꯕꯦꯝꯕꯦꯝ ꯅꯪꯒꯤ ꯁꯝꯁꯦ ꯆꯨꯖꯥꯛ ꯃꯁꯝꯒ ꯆꯞ ꯃꯥꯟꯅꯩ ꯕꯦꯝꯕꯦꯝꯁꯨ ꯆꯠꯅ ꯈꯨꯝꯂꯛꯏ ꯇꯥ ꯀꯨꯃꯥꯔꯒꯤ ꯆꯤꯔꯥꯏꯗꯨꯁꯨ ꯑꯩꯈꯣꯏ ꯄꯥꯕꯒ ꯇꯥꯡꯕ ꯆꯞ ꯃꯥꯟꯅꯔꯤ ꯁꯤꯅ ꯀꯃꯥꯏ ꯇꯧꯔꯤꯅꯣ ꯀꯨꯃꯥꯔ ꯃꯀꯣꯛ ꯑꯗꯨ ꯍꯥꯏꯐꯦꯠ ꯍꯣꯠꯂꯒ ꯑꯁ ꯁꯤꯗꯤ ꯃꯁꯥꯒꯤ ꯄꯣꯛꯄꯗꯒꯤ ꯇꯥꯡꯖꯔꯛꯑꯕꯅꯤ ꯏꯕꯦꯝꯃ ꯍꯣꯏꯅꯦ ꯇꯥ ꯀꯨꯃꯥꯔ ꯑꯩꯁꯨ ꯈꯪꯉꯤꯅꯦ ꯈꯪꯉꯤꯗꯣ ꯌꯥꯝ ꯐꯔꯕꯅꯤ ꯑꯅꯤꯗꯨꯗꯤ ꯇꯨꯃꯤꯟꯅ ꯁꯨꯝ ꯆꯠꯂꯤ ꯍꯣꯏ ꯃꯥꯏ ꯀꯔꯤꯁꯨ ꯍꯥꯏꯅꯗꯦ ꯄꯨꯔꯦꯝꯕꯤꯁꯨ ꯃꯌꯨꯝꯒꯤ ꯊꯣꯡꯒꯥꯜ ꯌꯧꯔꯗꯨꯅ ꯍꯥꯏꯔꯛꯏ ꯕꯦꯝꯕꯦꯝꯒ ꯉꯝꯕꯤꯒꯗ ꯑꯣꯟꯁꯤꯟꯗꯨꯅ ꯕꯦꯝꯕꯦꯝ ꯉꯝꯕꯤ ꯑꯩꯁꯨ ꯆꯪꯉꯒꯦ ꯍꯌꯦꯡ ꯑꯃꯨꯛ ꯊꯦꯡꯅꯔꯁꯤ ꯍꯣꯏ ꯆꯪꯍꯧꯔꯣ ꯄꯨꯔꯦꯝꯕꯤ ꯍꯦꯟꯕꯒ ꯀꯨꯃꯥꯔꯒꯗ ꯍꯟꯅ ꯐꯥꯎꯕ ꯌꯦꯡꯂꯝꯗꯅ ꯆꯪꯈꯤꯔꯝꯃꯤ ꯍꯦꯟꯕ ꯃꯆꯤꯟꯗ ꯃꯨꯔꯨꯝ ꯁꯣꯜꯂꯤ ꯑꯃꯨꯛꯇ ꯐꯥꯎ ꯍꯦꯛ ꯌꯦꯡꯂꯝꯗꯦꯀꯣ ꯃꯁꯤꯒꯤ ꯅꯨꯄꯤ ꯑꯁꯦ ꯀꯨꯃꯥꯔꯁꯨ ꯍꯦꯟꯕꯅ ꯁꯣꯜꯂꯤꯕꯗꯨ ꯇꯥꯔꯗꯨꯅ ꯍꯥꯏꯔꯛꯏ ꯑꯣꯏꯔꯔꯣꯏ ꯅꯪ ꯑꯃꯩꯕꯣ ꯂꯥꯛꯑꯣ ꯍꯜꯂꯁꯦ ꯑꯩꯈꯣꯏꯁꯨ ꯍꯦꯟꯕꯁꯨ ꯎꯄꯥꯏ ꯂꯩꯇ ꯀꯨꯃꯥꯔꯅ ꯍꯥꯏꯕꯒꯤ ꯃꯇꯨꯡ ꯏꯟꯅ ꯍꯜꯂꯛꯂꯝꯃꯤ ꯄꯨꯔꯦꯝꯕꯤ ꯃꯌꯨꯝ ꯍꯦꯛ ꯌꯧꯕꯒ ꯃꯃꯥ ꯂꯥꯛꯇ꯭ꯔꯤꯉꯩꯗ ꯆꯥꯛ ꯃꯩ ꯊꯥꯡꯒꯠꯅꯕ ꯇꯧꯔꯝꯃꯤ ꯇꯈꯦꯜꯂꯩ ꯃꯄꯨꯔꯣꯏꯕꯅ ꯍꯦꯛ ꯂꯩꯈꯤꯗ꯭ꯔꯕ ꯃꯇꯨꯡꯗ ꯉꯝꯅꯕ ꯏꯪꯈꯣꯜꯗ ꯄꯥꯜꯂꯤꯕ ꯃꯅꯥ ꯃꯁꯤꯡꯁꯤꯡ ꯑꯗꯨ ꯍꯦꯛꯇꯨꯅ ꯀꯩꯊꯦꯜꯗ ꯊꯣꯛꯇꯨꯅ ꯌꯣꯜꯂꯝꯃꯤ ꯄꯨꯔꯦꯝꯕꯤꯁꯨ ꯏꯃꯨꯡꯒꯤ ꯃꯇꯦꯡ ꯄꯥꯡꯕ ꯑꯣꯏꯅ ꯐꯅꯦꯛꯀꯨꯝꯕ ꯁꯥꯗꯨꯅ ꯌꯣꯜꯂꯝꯃꯤ ꯉꯥꯏꯍꯥꯛ ꯂꯩꯕꯒ ꯇꯈꯦꯜꯂꯩꯁꯨ ꯌꯨꯝꯗ ꯍꯜꯂꯛꯂꯝꯃꯤ ꯄꯨꯔꯦꯝꯕꯤ ꯃꯃꯥ ꯂꯥꯛꯄ ꯎꯕꯗ ꯍꯥꯏꯔꯛꯏ ꯏꯃꯥ ꯉꯁꯤꯗꯤ ꯄꯣꯠ ꯀꯌꯥꯝ ꯁꯤꯜꯂꯛꯑꯒꯦ ꯉꯁꯤꯗꯤꯅꯦ ꯄꯣꯠꯁꯨ ꯌꯥꯝꯅ ꯁꯤꯜꯂꯛꯇꯦ ꯏꯃꯥꯒꯤ ꯊꯨꯃꯣꯛꯇ ꯌꯥꯎꯔꯤꯕ ꯃꯅꯥ ꯃꯁꯤꯡꯁꯤꯡ ꯑꯁꯦ ꯄꯠꯀꯅꯤ ꯐꯖꯅ ꯏꯟꯊꯤꯅ ꯊꯝꯖꯤꯜꯂꯨꯔꯣ ꯍꯣꯏ ꯏꯃꯥ ꯄꯨꯔꯦꯝꯕꯤꯁꯨ ꯃꯃꯥꯅ ꯍꯥꯏꯕꯒꯤ ꯃꯇꯨꯡ ꯏꯟꯅ ꯊꯨꯃꯣꯛ ꯑꯗꯨꯗ ꯌꯥꯎꯔꯤꯕ ꯃꯅꯥ ꯃꯁꯤꯡꯁꯤꯡ ꯑꯗꯨ ꯐꯖꯅ ꯄꯠꯇꯅꯕꯅꯤ ꯍꯥꯏꯗꯨꯅ ꯁꯟꯇꯣꯛꯇꯨꯅ ꯊꯝꯂꯝꯃꯤ ꯑꯗꯨꯒ ꯑꯃꯨꯛꯁꯨ ꯆꯥꯛꯁꯪꯗ ꯆꯪꯂꯛꯇꯨꯅ ꯆꯐꯨ ꯃꯍꯤ ꯁꯧꯔꯕ꯭ꯔꯥ ꯍꯥꯏꯗꯨꯅ ꯑꯃꯨꯛꯁꯨ ꯌꯦꯡꯂꯤ ꯆꯐꯨ ꯃꯍꯤꯗꯤ ꯁꯧꯔꯦ ꯆꯥꯛꯁꯦ ꯍꯥꯟꯅ ꯂꯣꯏꯁꯤꯟꯅꯕ ꯇꯧꯔꯒꯦ ꯏꯃꯥꯁꯨ ꯆꯥꯛ ꯂꯥꯝꯃꯝꯃꯅꯤ ꯑꯁꯤ ꯍꯥꯏꯗꯨꯅ ꯆꯥꯛ ꯑꯗꯨ ꯌꯥꯝꯅ ꯊꯨꯅ ꯂꯣꯏꯁꯤꯟꯅꯕ ꯇꯧꯔꯝꯃꯤ ꯆꯥꯛ ꯂꯣꯏꯕ ꯉꯥꯏꯅ ꯃꯅꯥꯛꯇ ꯂꯩꯔꯤꯕ ꯀꯣꯕꯤ ꯑꯗꯨ ꯁꯣꯏꯔꯝꯃꯤ ꯇꯟꯖꯥ ꯑꯗꯨꯗ ꯇꯈꯦꯜꯂꯩꯁꯨ ꯆꯪꯂꯛꯏ ꯕꯦꯝꯃꯥ ꯆꯥꯛꯄꯨ ꯂꯣꯏꯔꯕ꯭ꯔꯣ ꯄꯨꯔꯦꯝꯕꯤ ꯀꯣꯕꯤ ꯑꯗꯨ ꯁꯣꯏꯅ ꯈꯨꯝꯂꯛꯏ ꯂꯣꯏꯔꯦ ꯏꯃꯥ ꯏꯟꯖꯥꯡꯁꯦ ꯀꯣꯕꯤ ꯆꯝꯊꯣꯡ ꯑꯣꯏꯅ ꯊꯣꯡꯖꯤꯜꯂꯒꯦ ꯍꯣꯏ ꯏꯆꯥꯅ ꯐꯒꯗꯕꯗꯣ ꯍꯦꯛ ꯇꯧꯔꯣ ꯍꯣꯏ ꯏꯃꯥ ꯄꯨꯔꯦꯝꯕꯤꯁꯨ ꯆꯥꯛ ꯏꯟꯁꯥꯡ ꯑꯗꯨ ꯌꯥꯝ ꯊꯨꯅ ꯂꯣꯏꯁꯤꯜꯂꯗꯨꯅ ꯃꯃꯥꯒ ꯃꯥꯒꯤꯗꯃꯛ ꯆꯥꯛ ꯁꯔꯨꯛ ꯑꯗꯨ ꯊꯤꯔꯝꯃꯤ ꯏꯃꯥ ꯁꯦ ꯆꯥꯛ ꯆꯥꯕ ꯍꯧꯔꯣ ꯍꯣꯏ ꯅꯪꯁꯨ ꯂꯥꯛꯑꯣꯗꯅ ꯄꯨꯟꯅ ꯆꯥꯃꯤꯟꯅꯔꯁꯤ ꯍꯣꯏ ꯏꯃꯥ ꯑꯁꯨꯝꯅ ꯃꯃꯥ ꯃꯆꯥ ꯑꯅꯤꯗꯨ ꯄꯨꯟꯅ ꯍꯥꯎꯕ ꯍꯥꯎꯇꯕ ꯊꯤꯗꯅ ꯍꯔꯥꯎ ꯆꯥꯛꯇꯨ ꯆꯥꯃꯤꯟꯅꯔꯝꯃꯤ ꯑꯁꯨꯝꯅ ꯅꯨꯃꯤꯠ ꯑꯗꯨꯁꯨ ꯍꯧꯈꯤꯔꯝꯃꯤ ꯃꯊꯪꯒꯤ ꯅꯨꯃꯤꯠꯅꯤ ꯄꯨꯔꯦꯝꯕꯤ ꯉꯟꯇꯥ ꯍꯧꯒꯠꯇꯨꯅ ꯏꯃꯨꯡꯒꯤ ꯇꯧꯕ ꯌꯥꯕ ꯊꯕꯛꯁꯤꯡ ꯑꯗꯨ ꯇꯧꯁꯤꯜꯂꯤ ꯇꯈꯦꯜꯂꯩꯃꯥꯅ ꯍꯧꯒꯠꯂꯛꯄꯗ ꯃꯆꯥꯅꯨꯄꯤꯅ ꯂꯥꯏ ꯗꯨꯛ ꯊꯥꯗꯨꯅ ꯂꯩꯔꯝꯕꯗꯨꯗ ꯍꯥꯏꯔꯛꯏ ꯕꯦꯝꯃꯥ ꯅꯪꯕꯨ ꯅꯁꯥꯗꯣ ꯋꯥꯔꯅꯤꯅꯦꯍꯦ ꯏꯃꯥꯅ ꯍꯧꯒꯠꯂꯒ ꯄꯨꯟꯅ ꯊꯕꯛꯁꯤꯡ ꯑꯁꯤ ꯂꯣꯏꯁꯤꯟꯃꯤꯟꯅꯔꯕꯁꯨ ꯌꯥꯕꯁꯤꯗ ꯄꯨꯔꯦꯝꯕꯤ ꯅꯣꯛꯃꯤ ꯇꯧꯗꯨꯅ ꯏꯃꯥ ꯑꯩ ꯀꯩꯁꯨ ꯋꯥꯗꯦꯗ ꯋꯥꯔꯤꯕꯗꯤ ꯏꯃꯥꯅꯤ ꯏꯃꯥꯗꯤ ꯉꯥꯏꯍꯥꯛ ꯂꯩꯔꯒ ꯀꯩꯊꯦꯜ ꯐꯝꯕ ꯑꯃꯨꯛ ꯆꯠꯈ꯭ꯔꯅꯤ ꯏꯃꯥ ꯅꯪ ꯌꯥꯝ ꯋꯥꯔꯝꯃꯅꯤ ꯏꯍꯦ
Ima kaisu wade ko. Kaithel phamlibasisu nungaiba makhal amani. Mayam punna no khena harau harau leminabado. Mamagi wahai aduda Purembidu nokfet taujay. Takhelaisu amuk makha tarai. Ngasi ayuki chakti imana thongdok piraki. Ichasu waramani ngahak potharuro. Hoi ma. Amuksu karigumba amak khangning ningsinglaktuna hairai. Ima, ai ini ibema hoida amta chalukhige. Kaidobano. Ini na phanek saba loiraba singdo malaugi puruona hairakpani. O, chaluro dugi weredi. Hoi ma. Purembi mana saba loiba phanek ahum mari paiduna ibemal hoida laklami. Ibemal su mangolda fi phanek mayam ama putoktuna lairi. Purembi na ibemal bu kaurei. Ine, phanek purei. Ibemal mamaya da nongkhalaktuna. O, lao, mangona ka khalo. Ini sune, kaithel da phanek singsi yoluge tawramlibani. Phanadum tan jari jalakpa. Purembi su nokjay, ibemal gi wahai aduda. Ibemal su harau phanek sing adu lahauduna. Purembi da sel piraklami. Purembi su sel adu lauraduna mayum da halaklami. Purembi na mayum hek yaubaga. Takhelai su mangol aduda. Mana kaithel da yoluna ba haiduna mana masing khara khantoktuna thamde. Takhelai na machanupi lakpa ubada hairai. Bema, ima kaithel chalukige. Nang phajana chathoktana leiramo. Ima, chakti loiraba. Jare imadi ichasu chatho. Ima chalukige ko. Hoi ma. Takhelai su hatu chatkirami. Purembi su imungda changlaktuna. Magi saruk adu thiduna chathoklami. Somdana henba wakhal amada ungduna famde. Wakhal dasu asumna khalli. Purembi dubu tasengna aina manushi haibasi khangdaba jala. Natraga khangsinadrira. Amuk su makok adu koro hotuna machin thokna hairai. As khangdreda aishu. Wakhal gamda tasalakdre. Henbagi mamala tasu machagi manakta prap changsilaktuna hairai. Bunga, handakti nangi pau yamna tai. Hen bangakna mamade yengduna. Kai pau noi ma. Lata, machada mamito paina yengduna. Nangna Purembi hariba nupidugi matung kuin inay haine. Aduna mo kanana tamay bay mada. Hey, ima suloy na kang bazani. Madu nupido, panapharabasu ima di pamdi. As, ay ko'y masina ko'y bapaw ko'y nadriba nupidubu pamdi na itahay. Nangi adu ada ay kangde, nupido, imaway ba pamdi. Asi haiduna lata machagi managdagi chatkirami. Henbasu machinda murum sonduna lehawi. Ko'y bapaw haudri. Hingbinabadi hana tholay tawrishi. Nungthalgi matamdo oiraklami. Bem ngambi makoy ani punna hainaw khara pairaduna Purembi hoida laklami. Purembi su phanek saduna lairami. Milakpagi makhol tabaduda onthoktuna yenglai. Bem nokladuna hairai. Itai bema, nangbu phanek da sum saraga lairidubu wadro. Purembi nokmi tawduna. Thabak tawningai laitabaduda sum phanek se sarabanida. Tumsanbasu tallena. Ngambidi wa ngangde tumina sum laisilami. Purembi amuksu makha tarai. Kakhalo mangolda ai phak putorake. Asi haiduna phak adu imungdagi lautho uraga phak adu mangona tharami. Bem na. Noida haino melaga chasena puraini. Hauni da sidi tinga chumi. Amuksu ngambida onsinduna. Ngambi, kaidawrage nangna wagamta ngangdradi. Ngambi nofet tamak tawraga. Nakoy anigi warido taramini. Bem na. Purembi, nangsu khangi natro. Aikoy ngambidi wayam pak nangangande haiba. Khangi da dubudi. Se, kanade. Aidi chaning bana yadri. Ai manungdagine thumro lothoge leramuko. Hoi. Purembi su imungda mukchankiduna thanga thumro ka tengkot amaga paiduna tholai. Purembi thanga du bem da pisali. Bem su thanga du lawshinduna hainawadu khaiba haurami. Asumna ahumadu hainawadu merpaloiraduna charami. Purembi morok sabagi sisa kamaduna hairai. Bem kaino nangi morok siba. Ay chaba ngamdre samandana. Aisu nangna puthorappa morok singdo saroy adna loi thakchaluri. Tawni nangdi. As lori. Ngambidi tumina sumcharami. Purembi ngambida onsinduna hairai. Ngambi, nangdi morok amta sadro.
ꯁꯥꯗ꯭ꯔꯗꯤ ꯀꯩꯅꯣ ꯑꯗꯨꯗ ꯍꯩꯅꯧꯁꯦ ꯄꯥꯃꯨꯗꯨꯅ ꯁꯥꯔꯁꯨ ꯆꯥꯅ ꯆꯥꯁꯤꯜꯂꯤꯅꯤ ꯅꯪꯗꯤ ꯁꯥꯔꯝꯗꯧ ꯃꯥꯟꯗꯕ ꯅꯁꯛꯇꯣ ꯎꯕꯗ ꯉꯝꯕꯤ ꯕꯦꯝꯕꯦꯝꯗ ꯐꯩꯅ ꯌꯦꯡꯗꯨꯅ ꯑꯩꯒꯤ ꯁꯛꯅ ꯅꯪꯉꯣꯟꯗ ꯀꯩꯗꯧꯔꯒꯦ ꯍꯣ ꯀꯩꯝꯇ ꯇꯧꯗꯦ ꯅꯁꯛꯇꯣ ꯊꯤꯃꯜꯂꯦꯕ ꯅꯪꯗꯤ ꯌꯥꯝ ꯐꯖꯔꯦꯍꯦ ꯅꯁꯝꯅꯤꯅ ꯏꯈꯣꯏ ꯈꯣꯏꯔꯗꯅ ꯏꯁ ꯑꯩꯉꯣꯟꯗꯗꯤ ꯁꯝ ꯈꯣꯏꯔꯦ ꯀꯥꯏꯅ ꯍꯥꯏꯔꯤ ꯅꯪꯗꯤ ꯅꯆꯤꯟ ꯏꯇꯨꯝ ꯇꯨꯝꯃꯗꯅ ꯀꯔꯤ ꯑꯩꯕꯨ ꯏꯆꯤꯟ ꯏꯇꯨꯝ ꯇꯨꯝꯃꯤ ꯀꯥꯏꯅ ꯍꯣ ꯁꯝꯈꯣꯏꯕꯤ ꯑꯅꯤꯗꯨ ꯐꯥꯒꯤꯗꯒꯤ ꯈꯠꯅꯕ ꯍꯥꯏꯕꯗꯨ ꯑꯣꯏꯔꯦ ꯃꯣꯔꯣꯛꯀ ꯁꯥꯕꯒ ꯀꯩꯒ ꯄꯨꯔꯦꯝꯕꯤ ꯑꯃꯗ ꯑꯃꯨꯛ ꯌꯦꯡ ꯑꯃꯗ ꯑꯃꯨꯛ ꯌꯦꯡ ꯇꯧꯗꯨꯅ ꯍꯥꯏꯔꯛꯏ ꯑꯁ ꯌꯥꯔꯦ ꯇꯣꯛꯅꯔꯨꯃꯤ ꯅꯕꯥꯅꯤꯃꯛ ꯉꯝꯕꯤ ꯃꯔꯝ ꯂꯩꯇ ꯄꯨꯔꯦꯝꯕꯤꯗ ꯑꯣꯟꯁꯤꯟꯗꯨꯅ ꯍꯥꯏꯔꯛꯏ ꯅꯪ ꯌꯥꯎꯕꯤꯔꯛꯑꯣ ꯍꯥꯏꯕ ꯅꯠꯇꯦ ꯏꯕꯦꯝꯃ ꯑꯩꯈꯣꯏ ꯑꯅꯤꯒꯤ ꯈꯠꯅꯕꯗ ꯄꯨꯔꯦꯝꯕꯤꯁꯨ ꯃꯣꯔꯣꯛꯀ ꯁꯥꯕꯒ ꯀꯩꯒ ꯍꯥꯏꯔꯛꯏ ꯕꯤ ꯑꯩꯗꯤ ꯅꯈꯣꯏ ꯑꯅꯤ ꯈꯠꯅꯕꯗꯨ ꯇꯣꯛꯅꯔꯣ ꯍꯥꯏꯕ ꯈꯛꯇꯅꯤ ꯁꯤꯗ ꯀꯔꯤ ꯑꯀꯥꯏꯕ ꯌꯥꯎꯒꯦ ꯅꯪꯅꯁꯨ ꯌꯥꯝ ꯁꯥꯎꯔꯤꯗꯨꯅ ꯉꯝꯕꯤ ꯄꯨꯔꯦꯝꯕꯤꯗ ꯃꯃꯤꯠꯇꯨ ꯈꯥꯅ ꯌꯦꯡꯗꯨꯅ ꯅꯊꯧ ꯅꯇꯅ ꯅꯊꯧ ꯁꯥꯕꯤꯔꯛꯀꯅꯣ ꯕꯦꯝꯕꯦꯝꯁꯨ ꯌꯥꯎꯁꯤꯜꯂꯛꯏ ꯉꯝꯕꯤ ꯑꯩꯉꯣꯟꯗ ꯇꯥꯏꯅꯕ ꯉꯝꯗ꯭ꯔꯒ ꯄꯨꯔꯦꯝꯕꯤꯗ ꯇꯥꯏꯅꯔꯤꯗꯣ ꯅꯃꯥꯏꯗꯣ ꯏꯀꯥꯏꯗ꯭ꯔꯣ ꯉꯝꯕꯤ ꯁꯥꯎꯅ ꯐꯨꯛ ꯂꯥꯎꯅ ꯍꯧꯒꯠꯇꯨꯅ ꯌꯥꯔꯦ ꯉꯁꯤ ꯍꯥꯏꯕ ꯅꯨꯃꯤꯠ ꯑꯁꯤꯗꯒꯤꯗꯤꯅꯦ ꯅꯕꯥꯅꯤꯒ ꯑꯃꯨꯛ ꯍꯟꯅꯁꯨ ꯇꯤꯟꯅꯔꯣꯏ ꯑꯩꯕꯨ ꯅꯕꯥꯅꯤꯅ ꯏꯊꯟꯇ ꯇꯣꯉꯥꯟꯅ ꯇꯥꯍꯜꯂꯒ ꯏꯀꯥꯏꯕ ꯄꯤꯕ ꯅꯈꯣꯏ ꯑꯅꯤꯒꯤ ꯃꯇꯝ ꯂꯥꯛꯈꯤꯅꯤ ꯑꯁꯤ ꯍꯥꯏꯗꯨꯅ ꯁꯥꯎꯅ ꯆꯠꯈꯤꯔꯝꯃꯤ ꯄꯨꯔꯦꯝꯕꯤ ꯉꯝꯕꯤꯕꯨ ꯀꯧꯍꯧꯏ ꯉꯝꯕꯤ ꯉꯥꯏꯈꯨꯑꯣ ꯉꯝꯕꯤ ꯕꯦꯝꯕꯦꯝꯅ ꯊꯋꯥ ꯁꯥꯗꯅ ꯍꯥꯏꯔꯛꯏ ꯄꯨꯔꯦꯝꯕꯤ ꯀꯧꯔꯨꯅꯨ ꯀꯥꯟꯅꯔꯣꯏ ꯃꯗꯨꯒꯤ ꯅꯨꯄꯤꯗꯣ ꯄꯨꯛꯆꯦꯜ ꯑꯃ ꯏꯁꯦꯡ ꯁꯦꯡꯗꯦ ꯑꯗꯨꯕꯣꯕ ꯏꯃꯥꯟꯅꯕꯤ ꯑꯩꯈꯣꯏ ꯑꯍꯨꯝꯗ ꯇꯤꯟꯅꯕꯗ ꯑꯃꯨꯛ ꯈꯟꯅꯔꯤ ꯅꯨꯡꯉꯥꯏꯔꯤꯕ꯭ꯔꯕꯁꯦ ꯑꯩꯗꯤ ꯌꯥꯝ ꯅꯨꯡꯉꯥꯏ ꯃꯥꯒ ꯇꯤꯟꯅꯗꯕꯁꯦ ꯑꯗꯨꯒꯤ ꯃꯍꯨꯠ ꯍꯩꯁꯦ ꯃꯍꯥꯎ ꯂꯩꯈꯠꯂꯛꯏ ꯁꯤ ꯑꯣꯏꯅ ꯆꯥꯁꯤꯜꯂꯛꯑꯣ ꯕꯦꯝꯕꯦꯝꯒꯤ ꯊꯋꯥ ꯁꯥꯗꯕ ꯃꯑꯣꯡ ꯑꯗꯨꯗ ꯄꯨꯔꯦꯝꯕꯤꯁꯨ ꯎꯄꯥꯏ ꯂꯩꯇ ꯍꯩ ꯑꯗꯨ ꯆꯥꯔꯝꯃꯤ ꯍꯥꯏꯅ ꯅꯨꯃꯤꯠ ꯑꯗꯨꯁꯨ ꯍꯧꯈꯤꯕ ꯈꯪꯍꯧꯗꯦ ꯃꯊꯪꯒꯤ ꯅꯨꯃꯤꯠꯅꯤ ꯍꯥꯟꯅꯒꯤ ꯃꯇꯧꯒꯨꯝ ꯄꯨꯔꯦꯝꯕꯤ ꯊꯕꯛ ꯄꯨꯝꯅꯃꯛ ꯇꯧꯔꯝꯃꯤ ꯇꯈꯦꯜꯂꯩꯁꯨ ꯃꯍꯧꯁꯥꯒꯤ ꯃꯍꯧꯁꯥ ꯀꯩꯊꯦꯜ ꯀꯥꯕ ꯆꯠꯈꯤꯔꯝꯃꯤ ꯄꯨꯔꯦꯝꯕꯤꯁꯨ ꯃꯃꯥ ꯍꯦꯛ ꯆꯠꯈꯤꯕꯒ ꯐꯅꯦꯛ ꯑꯗꯨ ꯁꯥꯕ ꯍꯧꯔꯝꯃꯤ ꯑꯁꯨꯝ ꯁꯥꯔꯛꯄꯅ ꯃꯇꯝꯁꯨ ꯍꯧꯖꯤꯟꯈꯤꯕ ꯈꯪꯍꯧꯗꯦ ꯕꯦꯝꯕꯦꯝꯁꯨ ꯄꯨꯔꯦꯝꯕꯤ ꯍꯣꯏꯗ ꯂꯥꯛꯂꯝꯃꯤ ꯕꯦꯝꯕꯦꯝ ꯄꯨꯔꯦꯝꯕꯤꯒꯤ ꯅꯥꯀꯟ ꯑꯗꯨꯗ ꯐꯠ ꯆꯪꯁꯤꯟꯗꯨꯅ ꯐꯝꯂꯝꯃꯤ ꯄꯨꯔꯦꯝꯕꯤ ꯂꯥꯛꯑꯣ ꯉꯁꯤꯗꯤ ꯑꯁ꯭ꯋꯥꯏꯐꯥꯎ ꯁꯨꯝ ꯀꯣꯏꯊꯣꯛꯎꯁꯤ ꯍꯦꯛ ꯂꯥꯛꯄꯒ ꯆꯠꯄ ꯍꯥꯟꯅ ꯍꯦꯛꯇ ꯍꯥꯜꯂꯤ ꯀꯩ ꯂꯩꯒꯦꯕ ꯃꯔꯝ ꯑꯃ ꯂꯩꯔꯝꯒꯗꯕ ꯃꯥꯜꯂꯤ ꯑꯣ ꯃꯔꯝꯒ ꯂꯩꯇꯦ ꯂꯥꯛꯑꯣ ꯂꯣꯏꯁꯜꯂꯛꯑꯣ ꯌꯥꯝ ꯊꯨꯅ ꯅꯪꯒꯤꯁꯦ ꯃꯔꯝ ꯑꯃ ꯂꯩꯔꯝꯒꯗꯕ ꯃꯥꯟꯈ꯭ꯔꯦꯗ ꯃꯔꯝ ꯂꯩꯇꯦꯃꯤ ꯄꯨꯔꯦꯝꯕꯤꯁꯨ ꯕꯦꯝꯕꯦꯝꯅ ꯍꯥꯏꯕꯒꯤ ꯃꯇꯨꯡ ꯏꯟꯅ ꯐꯤꯔꯣꯜ ꯂꯣꯏꯁꯤꯟꯗꯨꯅ ꯃꯈꯣꯏ ꯑꯅꯤ ꯄꯨꯟꯅ ꯊꯣꯡꯒꯥꯜ ꯑꯗꯨꯗꯒꯤ ꯊꯣꯔꯛꯂꯝꯃꯤ ꯀꯥꯏ ꯆꯠꯁꯦꯕ ꯂꯝꯄꯥꯛꯇ ꯑꯣꯏꯅ ꯐꯝꯃꯨꯁꯦ ꯑꯦ ꯁꯤꯔꯕ ꯅꯪꯅ ꯀꯣꯏꯕ ꯆꯠꯁꯦ ꯍꯥꯏꯔꯤꯁꯦ ꯁꯤꯁꯨ ꯀꯣꯏꯕ ꯃꯈꯜ ꯑꯃꯅꯤ ꯀꯩꯅꯣ ꯑꯅꯤꯗꯨ ꯂꯝꯄꯥꯛ ꯑꯗꯨꯗ ꯍꯧꯔꯤꯕ ꯎ ꯄꯥꯝꯕꯤ ꯑꯃꯒꯤ ꯃꯈꯣꯡꯗ ꯐꯝꯂꯝꯃꯤ ꯃꯈꯣꯏ ꯑꯅꯤꯅ ꯑꯁꯨꯝ ꯐꯝꯗꯨꯅ ꯂꯩꯔꯤꯉꯩꯗ ꯍꯦꯟꯕꯒ ꯀꯨꯃꯥꯔꯒꯁꯨ ꯃꯈꯣꯏ ꯑꯅꯤꯒꯤ ꯃꯅꯥꯛꯇ ꯆꯪꯂꯛꯏ ꯀꯨꯃꯥꯔ ꯕꯦꯝꯕꯦꯝꯕꯨ ꯀꯧꯔꯛꯏ ꯁꯝꯈꯣꯏꯕꯤ ꯕꯦꯝꯕꯦꯝ ꯐꯩꯅ ꯀꯨꯃꯥꯔꯗ ꯌꯦꯡꯂꯛꯇꯨꯅ ꯍꯥꯏꯔꯛꯏ ꯐꯔꯦ ꯀꯩꯅꯣ ꯁꯝ ꯈꯣꯏꯕꯁꯤꯅ ꯍꯦꯟꯅ ꯁꯛ ꯅꯨꯡꯁꯤꯔꯤꯅꯤ ꯅꯨꯡꯁꯤꯔꯤꯍꯦ ꯏꯕꯦꯝꯃ ꯅꯁꯛꯇꯨꯒ ꯏꯊꯤ ꯊꯤꯈꯩ ꯐꯖꯔꯤꯍꯦ ꯅꯪꯗꯤ ꯆꯤꯔꯥꯏ ꯇꯥꯡ ꯇꯥꯡꯈꯩ ꯍꯦꯟꯕ ꯇꯞꯅ ꯀꯨꯃꯥꯔꯗ ꯑꯣꯟꯁꯤꯟꯗꯨꯅ ꯍꯥꯏꯔꯛꯏ ꯌꯥꯔꯤꯁꯦ ꯅꯪꯁꯨ ꯇꯨꯃꯤꯟꯅ ꯉꯥꯛꯇ ꯂꯩꯌꯨ ꯍꯣꯏ ꯍꯦꯟꯕ ꯇꯞꯅ ꯄꯨꯔꯦꯝꯕꯤꯗ ꯌꯦꯡꯗꯨꯅ ꯍꯥꯏꯔꯛꯏ ꯄꯨꯔꯦꯝꯕꯤ ꯋꯥ ꯑꯝꯇ ꯍꯥꯏꯒꯦ ꯀꯩ ꯋꯥꯅꯣ ꯇꯥꯍꯦꯟꯕ ꯀꯨꯃꯥꯔ ꯕꯦꯝꯕꯦꯝꯗ ꯑꯣꯟꯁꯤꯟꯗꯨꯅ ꯂꯥꯛꯑꯣ ꯁꯝꯈꯣꯏꯕꯤ ꯏꯕꯥꯅꯤ ꯑꯁ꯭ꯋꯥꯏꯗ ꯂꯩꯔꯨꯁꯤ ꯍꯣꯏ ꯆꯤꯔꯥꯏ ꯇꯥꯡ ꯀꯨꯃꯥꯔꯒ ꯕꯦꯝꯕꯦꯝꯒꯁꯨ ꯈꯟꯅ ꯆꯠꯈꯤꯔꯝꯃꯤ ꯍꯦꯟꯕ ꯄꯨꯔꯦꯝꯕꯤꯒꯤ ꯅꯥꯀꯟꯗ ꯐꯝꯊꯔꯛꯇꯨꯅ ꯍꯥꯏꯔꯛꯏ ꯄꯨꯔꯦꯝꯕꯤ ꯅꯪ ꯇꯁꯦꯡꯅ ꯑꯩꯅ ꯅꯪꯉꯣꯟꯗ ꯎꯠꯂꯤꯕ ꯏꯇꯧ ꯄꯨꯝꯕ ꯀꯔꯤꯒꯤꯅꯣ ꯍꯥꯏꯕ ꯅꯪ ꯀꯩꯁꯨ ꯈꯪꯕ ꯉꯝꯗꯕ꯭ꯔꯥ ꯇꯥꯍꯦꯟꯕ ꯑꯩ ꯀꯩꯁꯨ ꯈꯪꯗꯦ ꯇꯥꯍꯦꯟꯕꯅ ꯍꯥꯏꯅꯤꯡꯂꯤꯕꯗꯣ ꯍꯥꯏꯔꯛꯑꯣ ꯍꯦꯟꯕ ꯁꯣꯔ ꯁꯥꯡꯅ ꯑꯃꯨꯛꯇꯪ ꯍꯣꯟꯇꯣꯛꯇꯨꯅ ꯇꯞꯅ ꯋꯥ ꯉꯥꯡꯕ ꯍꯧꯔꯛꯏ ꯄꯨꯔꯦꯝꯕꯤ ꯑꯩ ꯅꯪꯕꯨ ꯊꯃꯣꯏ ꯁꯦꯡꯅ ꯅꯨꯡꯁꯤ ꯄꯨꯔꯦꯝꯕꯤꯁꯨ ꯀꯔꯤꯁꯨ ꯊꯧꯁꯥꯗꯅ ꯍꯥꯏꯔꯛꯏ ꯇꯥꯍꯦꯟꯕ ꯑꯩꯗꯤ ꯇꯥꯍꯦꯟꯕꯕꯨ ꯏꯕꯨꯡꯃꯛꯅꯤ ꯍꯥꯏꯅ ꯈꯜꯂꯤ ꯑꯇꯣꯞꯄ ꯑꯍꯦꯟꯕ ꯀꯩꯁꯨ ꯈꯟꯕ ꯂꯩꯇꯦ ꯍꯦꯟꯕ ꯏꯀꯥꯏꯅ ꯃꯃꯥꯏ ꯑꯗꯨ ꯅꯣꯟꯊꯗꯨꯅ ꯂꯩ ꯄꯨꯔꯦꯝꯕꯤꯁꯨ ꯃꯈꯥ ꯇꯥꯔꯝꯗ ꯐꯨꯛ ꯂꯥꯎꯅ ꯍꯧꯒꯠꯇꯨꯅ ꯕꯦꯝꯕꯦꯝꯅ ꯂꯩꯔꯤꯕ ꯑꯗꯣꯝꯗ ꯆꯪꯂꯛꯇꯨꯅ ꯍꯥꯏꯔꯛꯏ ꯕꯦꯝꯕꯦꯝ ꯂꯥꯛꯑꯣ ꯆꯠꯅꯕ ꯇꯧꯔꯁꯤ ꯕꯦꯝꯕꯦꯝꯁꯨ ꯏꯉꯛꯉꯛꯅ ꯄꯨꯔꯦꯝꯕꯤꯗ ꯑꯃꯨꯛ ꯌꯦꯡ ꯍꯦꯟꯕꯗ ꯑꯃꯨꯛ ꯌꯦꯡ ꯇꯧꯗꯨꯅ ꯂꯩꯔꯦ ꯄꯨꯔꯦꯝꯕꯤꯁꯨ ꯍꯟꯖꯤꯟꯅ ꯍꯥꯏꯔꯛꯏ ꯂꯥꯛꯑꯣ ꯆꯠꯂꯁꯤ ꯍꯥꯏꯕꯅꯤ ꯊꯦꯡꯉꯤ ꯍꯣꯏ ꯆꯠꯂꯁꯤ ꯅꯨꯄꯤ ꯑꯅꯤꯗꯨꯅ ꯍꯦꯛ ꯆꯠꯈꯤꯕꯒ ꯀꯨꯃꯥꯔꯁꯨ ꯍꯦꯟꯕꯒꯤ ナカンꯗ ꯌꯥꯝ ꯊꯨꯅ ꯆꯪꯁꯤꯜꯂꯛꯇꯨꯅ ꯍꯥꯏꯔꯛꯏ ꯍꯥꯏꯈ꯭ꯔꯕ ꯍꯦꯟꯕ ꯃꯀꯣꯛꯇꯃꯛ ꯅꯣꯝꯂꯝꯃꯤ ꯍꯥꯏꯕꯒꯨꯝꯅ ꯀꯨꯃꯥꯔꯁꯨ ꯈꯪꯅꯤꯡꯅ ꯀꯩ ꯄꯥꯎꯈꯨꯝ ꯄꯤꯔꯛꯀꯦ
ꯑꯩꯒꯤ ꯅꯨꯡꯁꯤꯕꯁꯦ ꯃꯥꯅ ꯈꯪꯕꯤꯈꯤꯗ꯭ꯔꯦ꯫ ꯀꯨꯃꯥꯔꯁꯨ ꯃꯇꯥꯎꯒꯤ ꯅꯨꯡꯉꯥꯏꯇꯕ ꯃꯑꯣꯡ ꯃꯇꯧ ꯑꯗꯨ ꯈꯪꯂꯗꯨꯅ ꯊꯦꯝꯖꯤꯟꯕꯤꯔꯛꯏ꯫ ꯍꯦꯔꯥ, ꯑꯗꯨꯒꯤꯗꯃꯛꯇ ꯑꯣꯏꯔꯦ ꯅꯪꯅꯒ ꯅꯨꯡꯉꯥꯏꯇꯅ ꯂꯩꯔꯤꯁꯦ꯫ ꯅꯨꯄꯤ ꯍꯥꯏꯁꯤꯗꯤꯅꯦ ꯑꯍꯥꯟꯕ ꯍꯥꯏꯔꯛꯄꯗ ꯀꯩꯁꯨ ꯌꯥꯔꯣꯏ꯫ ꯃꯈꯣꯏꯗꯤ ꯏꯀꯥꯏꯕ ꯌꯥꯝꯅ ꯊꯤꯒꯟꯕꯅꯤ꯫ ꯌꯥꯗ꯭ꯔꯤꯐꯥꯎ ꯇꯛꯀꯗꯕꯅꯤ꯫ ꯅꯨꯡ ꯐꯥꯎ ꯇꯛꯃꯜꯂꯗꯤ ꯇꯨꯝꯃꯦ ꯍꯥꯏꯅꯔꯤꯕꯅꯤ꯫ ꯍꯦꯟꯕꯁꯨ ꯀꯨꯃꯥꯔꯒꯤ ꯋꯥꯍꯩ ꯑꯗꯨꯗ ꯊꯧꯅꯥ ꯑꯃ ꯂꯥꯛꯄꯒꯨꯝꯅ ꯅꯣꯛꯐꯦꯠ ꯇꯧꯖꯩ꯫ ꯀꯨꯃꯥꯔꯁꯨ ꯃꯈꯥ ꯇꯥꯅ ꯍꯥꯏꯔꯛꯏ꯫ ꯂꯥꯛꯑꯣ ꯀꯥꯟꯅꯗꯦ, ꯌꯨꯝꯗ ꯍꯜꯂꯁꯤ꯫ ꯊꯦꯡꯖꯤꯜꯂꯛꯑꯦ ꯃꯇꯝꯁꯦ꯫ ꯍꯣꯏ꯫ ꯑꯁꯨꯝꯅ ꯑꯅꯤꯗꯨꯁꯨ ꯃꯌꯨꯝ ꯃꯌꯨꯝꯗ ꯍꯟꯅꯔꯝꯃꯤ꯫ ꯍꯦꯟꯕ ꯍꯦꯛ ꯃꯌꯨꯝꯗ ꯆꯪꯂꯛꯄꯒ ꯃꯃꯥꯁꯨ ꯃꯆꯥꯕꯨ ꯂꯥꯛꯄ ꯉꯥꯏꯔꯝꯕꯒꯨꯝꯅ ꯃꯆꯥ ꯍꯦꯛ ꯎꯕꯒ ꯍꯥꯟꯅ ꯍꯦꯛꯇ ꯂꯥꯛꯊꯔꯛꯑꯦ꯫ ꯅꯪ ꯉꯁꯥꯏ ꯃꯈꯩ ꯀꯗꯥꯏ ꯆꯠꯂꯨꯒꯦ? ꯍꯦꯟꯕ ꯃꯃꯥꯗ ꯌꯦꯡꯕ ꯉꯝꯗꯦ꯫ ꯂꯠꯂꯤ ꯂꯠꯂꯤ ꯈꯨꯝꯂꯛꯏ꯫ ꯏꯃꯥ, ꯑꯩ ꯀꯨꯃꯥꯔꯒ ꯍꯛꯆꯤꯠ ꯂꯥꯡꯉꯨꯕꯅꯤ꯫ ꯀꯗꯥꯏꯗ ꯍꯪꯆꯤꯠ ꯂꯥꯡꯉꯨꯔꯤꯕ? ꯂꯝꯄꯥꯛꯇ ꯐꯝꯃꯒ꯫ ꯑꯣ, ꯏꯆꯥꯗꯤ ꯆꯥꯎꯔ ꯁꯪꯉꯛꯑꯕꯅꯤꯅ ꯃꯃꯥꯗ ꯑꯣꯏꯗꯕꯒꯁꯦ ꯉꯥꯡꯕ ꯍꯩꯔꯦꯅꯦ꯫ ꯍꯦꯟꯕ ꯀꯔꯤꯁꯨ ꯈꯨꯝꯗ ꯂꯨꯛꯊꯗꯨꯅ ꯂꯩꯈꯤꯔꯝꯃꯤ꯫ ꯂꯇꯥꯁꯨ ꯃꯈꯥ ꯁꯨꯝ ꯁꯝꯊꯔꯛꯏ꯫ ꯏꯃꯥꯅ ꯌꯥꯗꯦ ꯇꯧꯅꯨ ꯍꯥꯏꯕ ꯅꯨꯄꯤꯗꯨ ꯅꯠꯇ꯭ꯔꯕꯗꯤ ꯏꯆꯥꯒꯤ ꯅꯨꯄꯤ ꯑꯃꯗ ꯂꯩꯇ꯭ꯔꯕꯔꯣ? ꯍꯦꯟꯕ ꯍꯟꯗꯛꯇꯤ ꯃꯃꯥꯗ ꯃꯄꯤ ꯏꯔꯥ ꯆꯦꯅ ꯌꯦꯡꯂꯛꯂꯝꯃꯤ ꯑꯗꯨꯒ ꯇꯞꯅ ꯍꯥꯏꯔꯛꯏ꯫ ꯏꯃꯥ, ꯀꯔꯤꯒꯤꯅꯣ ꯏꯃꯥꯅ ꯄꯨꯔꯦꯝꯕꯤꯕꯨ ꯑꯁꯨꯛ ꯌꯥꯝꯅ ꯌꯥꯗ꯭ꯔꯤꯕꯁꯦ? ꯏꯃꯥꯗ ꯄꯨꯔꯦꯝꯕꯤꯅ ꯀꯩ ꯇꯧꯈ꯭ꯔꯒꯦ? ꯏꯕꯨꯡꯉꯣ, ꯅꯪꯅ ꯈꯪꯉꯣꯏ, ꯃꯥꯅꯅꯦ ꯃꯥꯕꯨ ꯃꯒꯨꯟ ꯆꯞ ꯆꯥꯅ ꯈꯪꯉꯤ꯫ ꯃꯥꯅ ꯌꯨꯝ ꯑꯁꯤꯗ ꯂꯥꯛꯂꯕꯗꯤ ꯌꯨꯝ ꯑꯁꯦ ꯁꯥꯟꯇꯤ ꯑꯣꯏꯕ ꯉꯝꯃꯣꯏ꯫ ꯑꯗꯨꯅꯅꯦ ꯉꯥꯡꯂꯤꯉꯩ ꯑꯁꯤꯗ ꯂꯥꯞꯊꯣꯛꯑꯣ ꯍꯥꯏꯔꯤꯁꯤꯅꯤ꯫ ꯏꯃꯥ, ꯅꯆꯥꯒꯤ ꯑꯄꯥꯝꯕꯁꯨ ꯈꯔ ꯈꯪꯕꯤꯌꯨꯕ꯫ ꯑꯩ ꯃꯥ ꯅꯨꯡꯁꯤ, ꯑꯩ ꯃꯥ ꯄꯥꯝꯃꯦ ꯍꯥꯏꯕ ꯏꯃꯥꯁꯨ ꯈꯪꯕ ꯅꯠꯇ꯭ꯔꯣ? ꯑꯗꯨꯗꯅꯤꯅꯦꯍꯦ ꯏꯃꯥꯅ ꯄꯨꯔꯦꯝꯕꯤꯒ ꯂꯥꯞꯊꯣꯛꯅꯍꯧ ꯉꯜꯂꯤꯉꯩꯁꯤꯗ ꯍꯥꯏꯔꯤꯁꯦ꯫ ꯍꯦꯟꯕ ꯃꯃꯥꯅ ꯃꯥꯒꯤ ꯑꯄꯥꯝꯕ ꯈꯪꯕꯤꯗꯕ ꯑꯗꯨꯗ ꯊꯃꯣꯏ ꯑꯗꯨꯗ ꯃꯃꯥꯕꯨ ꯌꯥꯝꯅ ꯋꯥꯔꯧꯖꯔꯝꯃꯤ꯫ ꯋꯥ ꯂꯥꯡꯁꯨ ꯀꯔꯤꯁꯨ ꯉꯥꯡꯂꯝꯗ ꯃꯃꯥꯗ ꯍꯟꯅꯐꯥꯎ ꯌꯦꯡꯂꯝꯗꯅ ꯆꯠꯈꯤ꯫ ꯂꯇꯥꯁꯨ ꯃꯆꯥꯒꯤ ꯃꯑꯣꯡ ꯑꯗꯨꯗ ꯆꯪꯈ꯭ꯔꯤꯕ ꯃꯆꯥꯕꯨ ꯌꯦꯡꯍꯧꯗꯨꯅ ꯃꯨꯔꯨꯝ ꯃꯨꯔꯨꯝ ꯁꯣꯜꯂꯤ꯫ ꯃꯁꯤꯒꯤ ꯑꯉꯥꯡꯁꯦ ꯉꯥꯡꯅ ꯁꯛꯅꯕ ꯌꯥꯔꯔꯣꯏ꯫ ꯑꯊꯨꯕꯗ ꯏꯈꯨꯠ ꯆꯥꯕꯤ ꯏꯃꯧ ꯑꯃ ꯊꯤꯗꯕ ꯌꯥꯗꯦ꯫ ꯄꯨꯔꯦꯝꯕꯤꯁꯨ ꯁꯣꯝꯗ ꯋꯥꯈꯜ ꯑꯗꯨ ꯌꯥꯝꯅ ꯆꯔꯥꯡꯅꯔꯝꯃꯤ꯫ ꯍꯦꯟꯕꯅ ꯃꯉꯣꯟꯗ ꯅꯍꯥꯟꯈꯩ ꯌꯦꯡꯂꯤꯕ ꯃꯤꯠꯌꯦꯡ ꯄꯤꯔꯤꯕ ꯏꯪꯒꯤꯠ ꯄꯨꯝꯕ ꯃꯥ ꯈꯪꯏ꯫ ꯑꯗꯨꯕꯨ ꯋꯥꯈꯜ ꯑꯗꯨꯗ ꯍꯦꯟꯕꯕꯨ ꯅꯨꯡꯁꯤꯒꯦ ꯍꯥꯏꯕ ꯃꯥ ꯉꯝꯗ꯭ꯔꯦ꯫ ꯇꯈꯦꯜꯂꯩꯁꯨ ꯃꯆꯥꯅ ꯉꯁꯥꯏꯗꯒꯤ ꯎꯪꯗꯨꯅ ꯂꯩꯕ ꯑꯗꯨꯗ ꯍꯪꯂꯛꯏ꯫ ꯕꯦꯝꯃ, ꯀꯩꯗꯧꯔꯒꯦ ꯏꯆꯥꯕꯣ, ꯅꯁꯥ ꯉꯝꯗ꯭ꯔꯕꯔꯣ? ꯄꯨꯔꯦꯝꯕꯤ ꯇꯞꯅ ꯈꯨꯝꯂꯛꯏ꯫ ꯏꯃꯥ, ꯀꯩꯁꯨ ꯇꯧꯗꯦꯗ꯫ ꯇꯈꯦꯜꯂꯩꯁꯨ ꯃꯈꯥ ꯇꯥꯈꯤꯗ꯭ꯔꯦ꯫ ꯃꯥꯅ ꯇꯧꯔꯤꯕ ꯃꯊꯧ ꯑꯗꯨꯗ ꯃꯈꯥ ꯆꯠꯊꯔꯝꯃꯤ꯫ ꯄꯨꯔꯦꯝꯕꯤꯁꯨ ꯐꯝꯂꯝꯕꯗꯒꯤ ꯐꯨꯛ ꯂꯥꯎꯅ ꯍꯧꯒꯠꯇꯨꯅ ꯏꯃꯨꯡꯗ ꯆꯪꯂꯛꯏ꯫ ꯉꯁꯤ ꯃꯆꯥꯒꯤ ꯅꯍꯥꯟꯈꯩ ꯇꯧꯗꯕ ꯃꯑꯣꯡ ꯃꯇꯧꯁꯤꯡ ꯑꯗꯨꯗ ꯏꯉꯛ ꯉꯛꯆꯔꯝꯃꯤ꯫ ꯄꯨꯔꯦꯝꯕꯤꯁꯨ ꯊꯕꯛ ꯐꯕꯤ ꯑꯃꯒꯨꯝꯅ ꯆꯥꯛꯈꯨꯝꯗ ꯆꯪꯗꯨꯅ ꯆꯥꯛ ꯃꯩ ꯊꯥꯒꯠꯂꯝꯃꯤ꯫ ꯆꯥꯛ ꯊꯣꯡꯅ ꯊꯣꯡꯅ ꯋꯥꯈꯜ ꯑꯗꯨꯁꯨ ꯈꯜꯂꯛꯏ꯫ ꯃꯇꯥꯡ ꯆꯥꯗꯕ ꯍꯥꯏꯒꯗ꯭ꯔꯥ? ꯇꯥ ꯍꯦꯟꯕꯗꯣ ꯅꯨꯡꯉꯥꯏꯇꯅ ꯂꯩꯔꯝꯒꯗ꯭ꯔꯥ? ꯑꯩꯅ ꯉꯁꯤ ꯃꯉꯣꯟꯗ ꯎꯠꯂꯤꯕ ꯃꯑꯣꯡ ꯑꯁꯤꯕꯨ? ꯑꯁꯨꯝ ꯈꯜꯂꯤꯉꯩꯗ ꯇꯈꯦꯜꯂꯩꯅ ꯃꯆꯥꯗ ꯌꯦꯡꯗꯨꯅ ꯈꯣꯟ ꯈꯔ ꯀꯜꯂꯞꯅ ꯍꯥꯏꯔꯛꯏ꯫ ꯏꯕꯦꯝꯃ, ꯆꯐꯨ ꯃꯍꯤ ꯄꯥꯊꯔꯦꯅꯦꯍꯦ꯫ ꯄꯨꯔꯦꯝꯕꯤ ꯏꯈꯪ ꯈꯪꯅ ꯆꯐꯨ ꯑꯗꯨꯗ ꯀꯨꯞꯂꯤꯕ ꯃꯈꯨꯝ ꯑꯗꯨ ꯇꯥꯞ ꯂꯥꯎꯅ ꯄꯥꯏꯁꯤꯜꯂꯨꯏ꯫ ꯃꯈꯨꯠ ꯑꯗꯨ ꯈꯪꯍꯧꯗꯅ ꯑꯁꯥꯕꯗ ꯊꯦꯡꯂꯨꯕꯗ ꯈꯪꯄ꯭ꯔꯦꯛ ꯈꯪꯅ ꯃꯈꯨꯠ ꯑꯗꯨ ꯁꯠ ꯀꯣꯟꯁꯤꯟꯗꯨꯅ ꯍꯥꯏꯔꯛꯏ꯫ ꯑꯁ, ꯄꯣꯛꯑꯦ꯫ ꯇꯈꯦꯜꯂꯩ ꯄꯥꯈꯠꯅ ꯃꯆꯥꯒꯤ ꯃꯅꯥꯛꯇ ꯆꯪꯁꯤꯟꯗꯨꯅ ꯍꯥꯏꯔꯛꯏ꯫ ꯕꯦꯝꯃ, ꯁꯣꯛꯄ꯭ꯔꯣ ꯏꯆꯥꯕꯣ? ꯄꯨꯔꯦꯝꯕꯤ ꯃꯈꯨꯠ ꯑꯁꯥꯕꯗꯨ ꯄꯥꯏꯗꯨꯅ ꯍꯥꯏꯔꯛꯏ꯫ ꯁꯣꯛꯇꯦ꯫ ꯆꯠꯂꯣ ꯆꯠꯂꯣ ꯅꯪꯒꯤ ꯀꯥꯗ, ꯆꯥꯛꯇꯣ ꯏꯃꯥ ꯂꯣꯏꯁꯤꯟꯍꯧꯔꯒꯦ꯫ ꯍꯣꯏ ꯏꯃꯥ꯫ ꯄꯨꯔꯦꯝꯕꯤꯁꯨ ꯐꯝꯂꯝꯕꯗꯒꯤ ꯍꯧꯒꯠꯂꯛꯇꯨꯅ ꯃꯥꯒꯤ ꯀꯥ ꯃꯅꯨꯡ ꯑꯗꯨꯗ ꯆꯪꯂꯛꯏ꯫ ꯃꯥꯅ ꯉꯁꯤ ꯇꯧꯔꯤꯕ ꯄꯨꯝꯕ ꯃꯁꯥ ꯐꯥꯎꯕ ꯈꯪꯖꯗꯕꯒꯨꯝꯅ ꯇꯧꯔꯤ꯫ ꯑꯁꯨꯝꯅ ꯋꯥꯈꯜꯁꯨ ꯆꯔꯥꯡꯅ ꯅꯨꯃꯤꯠ ꯑꯗꯨꯃ ꯍꯧꯖꯤꯟꯈꯤ꯫ ꯍꯥꯟꯅꯒꯤ ꯃꯇꯧꯒꯨꯝ ꯄꯨꯔꯦꯝꯕꯤ ꯉꯟꯇꯥ ꯍꯧꯒꯠꯇꯨꯅ ꯏꯃꯨꯡꯒꯤ ꯊꯕꯛ ꯄꯨꯝꯅꯃꯛ ꯂꯣꯏꯁꯤꯜꯂꯤ꯫ ꯇꯈꯦꯜꯂꯩꯁꯨ ꯏꯟꯁꯥꯡ ꯅꯥꯄꯤ ꯈꯔ ꯍꯦꯛꯂꯨꯔꯒ ꯌꯣꯟꯅꯅꯕ ꯈꯟꯇꯣꯛꯂꯤ꯫ ꯇꯈꯦꯜꯂꯩ ꯃꯆꯥꯗ ꯌꯦꯡꯗꯨꯅ ꯍꯥꯏꯔꯛꯏ꯫ ꯕꯦꯝꯃ, ꯏꯃꯥ ꯉꯁꯤꯗꯤ ꯈꯔ ꯉꯟꯅ ꯆꯠꯀꯦ꯫ ꯆꯥꯛꯀꯗꯣ ꯊꯣꯡꯗꯣꯛꯅꯕ ꯇꯧꯔꯨꯔꯣ꯫ ꯍꯣꯏ ꯏꯃꯥ꯫ ꯄꯨꯔꯦꯝꯕꯤꯁꯨ ꯃꯃꯥꯅ ꯆꯠꯄ ꯅꯪꯅꯅꯕ ꯆꯥꯛ ꯑꯗꯨ ꯊꯣꯡꯂꯝꯃꯤ꯫ ꯉꯥꯏꯍꯥꯛ ꯂꯩꯕꯒ ꯇꯈꯦꯜꯂꯩꯁꯨ ꯆꯥꯛ ꯑꯗꯨ ꯆꯥꯔꯗꯨꯅ ꯀꯩꯊꯦꯜꯗ ꯆꯠꯈꯤꯔꯝꯃꯤ꯫ ꯄꯨꯔꯦꯝꯕꯤꯁꯨ ꯆꯥꯛ ꯑꯗꯨ ꯌꯥꯝꯅ ꯊꯨꯅ ꯆꯥꯔꯝꯃꯤ ꯑꯗꯨꯒ ꯀꯣꯜꯂꯤꯛꯁꯤꯡ ꯑꯗꯨ ꯐꯦꯡꯂꯝꯗꯨꯅ ꯕꯦꯝꯕꯦꯝ ꯍꯣꯏꯗ ꯂꯥꯛꯂꯝꯃꯤ꯫ ꯄꯨꯔꯦꯝꯕꯤ ꯕꯦꯝꯕꯦꯝ ꯍꯣꯏꯒꯤ ꯁꯨꯃꯥꯡꯗ ꯂꯦꯞꯇꯨꯅ ꯕꯦꯝꯕꯦꯝꯕꯨ ꯀꯧꯔꯝꯃꯤ꯫ ꯕꯦꯝꯕꯦꯝ, ꯕꯦꯝꯕꯦꯝ, ꯇꯥꯕ꯭ꯔꯣ ꯕꯦꯝꯕꯦꯝ? ꯕꯦꯝꯕꯦꯝ ꯃꯀꯣꯛ ꯃꯔꯨ ꯑꯗꯨ ꯏꯐꯥ ꯐꯥꯈꯩꯊꯣꯔꯛꯏ ꯏꯃꯨꯡꯗꯒꯤ꯫ ꯕꯦꯝꯕꯦꯝꯗꯤ ꯉꯛꯅ, ꯍꯩꯃꯥ, ꯄꯨꯔꯦꯝꯕꯤ, ꯀꯩ ꯂꯩꯔꯒꯦ? ꯀꯦꯝ ꯂꯩꯇ꯭ꯔꯗꯤ ꯂꯥꯛꯄ ꯌꯥꯗꯕ꯭ꯔꯥ? ꯌꯥꯏꯗ, ꯑꯗ ꯁꯨꯝ ꯅꯍꯥꯟꯈꯩ ꯂꯥꯛꯇꯕꯗꯨꯗ ꯊꯥꯖꯗꯕ꯫ ꯑꯗꯨ ꯀꯣ ꯀꯥꯈꯠꯂꯛꯄ ꯌꯥꯗ꯭ꯔꯣ, ꯁꯨꯝ ꯂꯦꯞꯄꯒ ꯂꯩꯗꯣꯏ ꯁꯔꯣ? ꯄꯨꯔꯦꯝꯕꯤꯁꯨ ꯃꯥꯡꯒꯣꯜꯗ ꯀꯥꯈꯠꯂꯛꯂꯝꯃꯤ꯫ ꯉꯁꯥꯏꯈꯩ ꯀꯩꯗꯧꯔꯝꯃꯤꯅꯣ? ꯀꯩꯗꯧꯔꯨꯅꯤꯒꯦ, ꯑꯩꯅꯕꯨ ꯇꯨꯝꯃꯝꯃꯤꯕꯅꯤ꯫ ꯄꯨꯔꯦꯝꯕꯤ ꯕꯦꯝꯕꯦꯝꯗ ꯍꯥꯏꯔꯞ ꯌꯦꯡꯗꯨꯅ ꯍꯥꯏꯔꯛꯏ꯫
ꯑꯗꯣ ꯕꯦꯝꯕꯦꯝ ꯉꯔꯥꯡꯗꯣ ꯇꯥ ꯍꯦꯟꯕꯗꯣ ꯌꯥꯝ ꯅꯨꯡꯉꯥꯏꯔꯝꯃꯔꯣꯏꯀꯣ? ꯕꯦꯝꯕꯦꯝꯅ ꯄꯨꯔꯦꯝꯕꯤꯒꯤ ꯃꯄꯥꯝꯂꯣꯝꯗ ꯁꯦꯠ ꯊꯥꯗꯨꯅ ꯑꯗꯣ ꯍꯧꯖꯤꯛꯇ ꯈꯪꯉꯛꯄ꯭ꯔꯣ? ꯇꯥ ꯍꯦꯟꯕꯅ ꯅꯪ ꯅꯨꯡꯁꯤꯔꯛꯏꯁꯦ ꯀꯨꯏꯔꯕꯅꯤ ꯏꯕꯦꯝꯃ. ꯃꯁꯤꯗꯩꯁꯤꯗ ꯈꯪꯖꯤꯟꯅꯗꯅꯒ ꯂꯩꯕ ꯈꯛꯇꯅꯤ ꯅꯪꯅ. ꯄꯨꯔꯦꯝꯕꯤꯗꯣ ꯏꯀꯥꯏ ꯍꯥꯏꯔꯛꯏ. ꯑꯗꯣ ꯇꯥ ꯍꯦꯟꯕꯗꯣ ꯀꯃꯥꯏ ꯇꯧꯗꯣꯏꯅꯣ? ꯀꯃꯥꯏ ꯇꯧꯗꯣꯏꯅꯣ ꯍꯥꯏꯕꯕꯨ ꯀꯩꯅꯣ? ꯀꯣꯏꯅꯔꯣ ꯀꯩꯅꯣ? ꯑꯁ ꯑꯗꯨꯗꯤ ꯇꯜꯂꯤ. ꯕꯦꯝꯕꯦꯝ ꯄꯨꯔꯦꯝꯕꯤꯗ ꯃꯃꯤꯠ ꯐꯩꯅ ꯌꯦꯡꯗꯨꯅ ꯍꯣ ꯑꯗꯨ ꯑꯣꯏꯔꯗꯤꯅꯦ ꯈꯪꯖ ꯂꯥꯛꯆꯗ꯭ꯔꯦ ꯅꯪ ꯊꯣꯛꯇꯧꯔꯣ. ꯑꯩꯅꯗꯤ ꯅꯉꯣꯟꯗ ꯍꯥꯏꯔꯒ ꯋꯥꯈꯜ ꯈꯔ ꯊꯣꯛꯀꯗ꯭ꯔꯥꯅ ꯈꯜꯂꯒ. ꯑꯗꯣ ꯑꯩ ꯀꯩꯗꯧ ꯍꯥꯏꯅꯣꯕ? ꯍꯣꯔꯦꯟꯗꯣ ꯏꯁꯤꯡ ꯁꯣꯛꯄ ꯉꯟꯅ ꯊꯣꯛꯎꯁꯦ. ꯕꯦꯝꯕꯦꯝ ꯄꯨꯔꯦꯝꯕꯤꯒꯤ ꯃꯑꯣꯡ ꯑꯗꯨꯗ ꯋꯥꯟꯊꯈꯩ ꯅꯣꯛꯂꯛꯂꯝꯃꯤ. ꯏꯁ ꯏꯔꯥꯡꯁꯤ ꯌꯦꯡꯎꯅꯦ ꯃꯁꯛꯁꯤꯒ ꯍꯤꯞꯄꯛꯇꯅ. ꯑꯁ ꯌꯥꯔꯦꯕ ꯏꯀꯥꯏ ꯍꯥꯏꯕ. ꯑꯁꯨꯝꯅ ꯑꯅꯤꯗꯣ ꯉꯁꯤꯗꯤ ꯉꯟꯇꯥꯅ ꯏꯁꯤꯡ ꯁꯣꯛꯄ ꯂꯥꯛꯂꯝꯃꯤ. ꯉꯜꯂꯤꯕ ꯑꯣꯏꯕꯅ ꯃꯤꯁꯨ ꯏꯇꯥꯛ ꯇꯥꯛꯏ ꯃꯐꯝ ꯑꯗꯨ. ꯃꯈꯣꯏ ꯑꯅꯤꯁꯨ ꯋꯥꯕ ꯀꯧꯕ ꯂꯩꯇ ꯏꯁꯤꯡ ꯑꯗꯨ ꯄꯪꯁꯣꯛꯇ ꯁꯣꯛꯂꯝꯃꯤ. ꯄꯨꯔꯦꯝꯕꯤ ꯉꯥꯛꯇ ꯄꯣꯊꯥꯈꯤꯁꯤ, ꯋꯥꯕꯅ ꯂꯣꯏꯔꯦ. ꯁꯤꯗ ꯁꯨꯝ ꯂꯥꯛꯄ ꯉꯥꯏꯔꯁꯦꯕ. ꯑꯗꯨꯅ ꯐꯔꯅꯤ. ꯑꯅꯤꯗꯣ ꯍꯦꯟꯕꯕꯨ ꯂꯥꯛꯄ ꯉꯥꯏꯔꯝꯃꯤ. ꯍꯦꯟꯕꯁꯨ ꯀꯨꯃꯥꯔꯒ ꯂꯣꯏꯅꯅ ꯂꯥꯛꯂꯝꯃꯤ. ꯄꯨꯔꯦꯝꯕꯤꯗꯤ ꯍꯦꯟꯕ ꯂꯥꯛꯄ ꯎꯕꯗ ꯃꯁꯥ ꯈꯪꯗ ꯃꯣꯃꯣꯟ ꯅꯣꯛꯆꯔꯝꯃꯤ. ꯕꯦꯝꯕꯦꯝꯁꯨ ꯄꯨꯔꯦꯝꯕꯤꯒꯤ ꯃꯇꯧ ꯑꯗꯨꯗ ꯁꯤꯊ ꯇꯨꯃꯤꯟ ꯅꯣꯛꯆꯔꯝꯃꯤ. ꯅꯨꯄꯥ ꯑꯅꯤꯗꯨꯁꯨ ꯆꯪꯁꯤꯜꯂꯛꯏ ꯄꯨꯔꯦꯝꯕꯤ ꯍꯣꯏꯒꯤ ꯃꯅꯥꯛꯇ. ꯍꯦꯟꯕ ꯄꯨꯔꯦꯝꯕꯤꯕꯨ ꯀꯧꯔꯛꯏ, ꯉꯁꯤꯁꯨ ꯍꯥꯟꯅꯒꯤ ꯃꯇꯧꯒꯨꯝ. ꯄꯨꯔꯦꯝꯕꯤꯁꯨ ꯍꯦꯟꯕꯅ ꯃꯥꯕꯨ ꯀꯧꯔꯛꯄ ꯑꯗꯨꯗ ꯃꯤꯍꯨꯟ ꯊꯥꯍꯨꯟ ꯁꯨꯈꯤꯗ꯭ꯔꯦ. ꯃꯤꯒꯤ ꯏꯪꯒꯤꯠ ꯏꯔꯥꯡ ꯈꯪꯕ ꯍꯥꯏꯒꯗ꯭ꯔꯥ ꯕꯦꯝꯕꯦꯝꯒ ꯀꯨꯃꯥꯔꯒꯁꯨ ꯋꯥꯔꯤ ꯁꯥꯟꯅꯗꯨꯅ ꯆꯠꯊꯣꯛꯈꯤ. ꯍꯦꯟꯕ ꯅꯨꯡꯉꯥꯏꯇꯅ ꯍꯥꯏꯔꯛꯏ. ꯄꯨꯔꯦꯝꯕꯤ ꯅꯪ ꯑꯩꯅ ꯍꯥꯏꯕꯗꯣ ꯌꯥꯕ ꯉꯝꯂꯔꯣꯏꯗ꯭ꯔꯥ? ꯄꯨꯔꯦꯝꯕꯤ ꯏꯀꯥꯏꯅ ꯃꯃꯥꯏ ꯑꯗꯨ ꯅꯣꯟꯊꯗꯨꯅ ꯂꯩ. ꯅꯪ ꯑꯩꯁꯦ ꯍꯩꯅꯗꯕ꯭ꯔꯥ? ꯄꯨꯔꯦꯝꯕꯤꯁꯨ ꯍꯦꯟꯕꯗ ꯃꯃꯤꯠ ꯑꯅꯤ ꯑꯗꯨ ꯏꯔꯥ ꯊꯥꯡꯅ ꯌꯦꯡꯈꯠꯂꯛꯂꯝꯃꯤ. ꯍꯦꯟꯕꯁꯨ ꯃꯄꯤ ꯇꯥꯅ ꯃꯈꯥ ꯇꯥꯔꯛꯏ. ꯄꯨꯔꯦꯝꯕꯤ ꯑꯩ ꯈꯪꯉꯤ ꯅꯪꯅ ꯑꯩꯕꯨ ꯍꯩꯅꯗꯦ ꯄꯥꯝꯗꯦ ꯍꯥꯏꯕ. ꯑꯗꯣ ꯑꯩꯗꯤ ꯅꯪꯕꯨ ꯌꯥꯝ ꯅꯨꯡꯁꯤ. ꯄꯨꯔꯦꯝꯕꯤꯁꯨ ꯃꯈꯨꯠ ꯃꯆꯥ ꯑꯗꯨꯅ ꯍꯦꯟꯕꯒꯤ ꯁꯤꯟꯊꯔꯛꯂꯤꯕ ꯃꯄꯤ ꯑꯗꯨ ꯂꯥꯝꯗꯨꯅ ꯇꯞꯅ ꯇꯩꯊꯣꯛꯂꯝꯃꯤ. ꯀꯅꯥꯅ ꯍꯥꯏꯔꯤꯕ ꯑꯩꯅ ꯅꯪꯕꯨ ꯍꯩꯅꯗꯦ ꯄꯥꯝꯗꯦ ꯍꯥꯏꯕꯗꯤ? ꯍꯦꯟꯕ ꯄꯨꯔꯦꯝꯕꯤꯅ ꯇꯧꯊꯣꯔꯛꯂꯤꯕ ꯃꯇꯧ ꯑꯗꯨꯗ ꯏꯉꯛ ꯉꯛꯅ ꯄꯨꯔꯦꯝꯕꯤꯗ ꯌꯦꯡꯗꯨꯅ ꯂꯩ. ꯄꯨꯔꯦꯝꯕꯤꯁꯨ ꯄꯤꯔꯥꯡꯂꯛꯇ ꯃꯣꯃꯣꯟ ꯅꯣꯛꯇꯨꯅ ꯍꯥꯏꯔꯛꯏ. ꯇꯥ ꯍꯦꯟꯕ ꯑꯩꯁꯨ ꯅꯪꯕꯨ ꯅꯨꯡꯁꯤꯌꯦ. ꯍꯦꯟꯕ ꯏꯊꯥ ꯊꯥꯖꯗ ꯄꯨꯔꯦꯝꯕꯤꯅ ꯑꯁꯨꯝꯅ ꯍꯥꯏꯔꯛꯄꯗ ꯍꯔꯥꯎꯕꯅ ꯄꯪꯈꯩ ꯂꯩꯔꯝꯗꯦ. ꯍꯦꯟꯕ ꯇꯍꯥꯅ ꯑꯁꯦꯡꯕꯩꯔꯣ ꯄꯨꯔꯦꯝꯕꯤ ꯅꯪꯅ ꯍꯥꯏꯔꯤꯕꯗꯣ? ꯄꯨꯔꯦꯝꯕꯤ ꯃꯀꯣꯛ ꯑꯗꯨ ꯅꯣꯝꯂꯝꯃꯤ ꯍꯥꯏꯕꯒꯨꯝꯅ. ꯑꯁꯨꯝꯅ ꯂꯩꯔꯤꯉꯩ ꯇꯨꯡꯗꯒꯤ ꯀꯨꯃꯥꯔꯅ ꯍꯥꯏꯔꯛꯏ. ꯌꯥꯔꯦꯁꯦ ꯈꯔ ꯀꯞꯅ ꯂꯥꯎꯅꯔꯗꯤ ꯍꯟꯅꯅꯕ ꯇꯧꯔꯁꯦ, ꯃꯇꯝꯁꯦ ꯊꯦꯡꯈ꯭ꯔꯦꯕ. ꯑꯅꯤꯃꯛꯇꯨ ꯀꯨꯃꯥꯔꯒꯤ ꯋꯥꯍꯩ ꯑꯗꯨꯅ ꯏꯀꯥꯏꯅ ꯃꯃꯤꯠꯁꯤꯡ ꯑꯗꯨ ꯐꯠ ꯇꯩꯊꯣꯛꯅꯩ. ꯍꯦꯟꯕ ꯇꯞꯅ ꯄꯨꯔꯦꯝꯕꯤꯗ ꯑꯣꯟꯁꯤꯟꯗꯨꯅ ꯍꯥꯏꯔꯛꯏ. ꯄꯨꯔꯦꯝꯕꯤ ꯑꯗꯨꯗꯤ ꯑꯩ ꯑꯃꯨꯛ ꯆꯠꯂꯒꯦ. ꯍꯌꯦꯡ ꯂꯝꯄꯥꯛꯇ ꯂꯩꯔꯝꯃꯣ, ꯑꯩ ꯂꯥꯛꯀꯦ. ꯍꯣꯏ ꯇꯥ ꯍꯦꯟꯕ. ꯀꯨꯃꯥꯔꯒ ꯍꯦꯟꯕꯒꯁꯨ ꯆꯠꯈꯤꯔꯝꯃꯤ. ꯅꯨꯄꯤ ꯑꯅꯤꯗꯨꯁꯨ ꯏꯁꯤꯡ ꯑꯗꯨ ꯁꯣꯛꯀꯠꯇꯨꯅ ꯃꯌꯨꯝꯗ ꯍꯟꯅꯔꯝꯃꯤ. ꯄꯨꯔꯦꯝꯕꯤꯅ ꯍꯜꯂꯛꯄꯗ ꯃꯃꯥ ꯏꯕꯦꯝꯃ ꯇꯈꯦꯜꯂꯩꯁꯨ ꯍꯜꯂꯛꯇꯨꯅ ꯂꯩꯔꯝꯃꯤ. ꯄꯨꯔꯦꯝꯕꯤ ꯃꯃꯥ ꯍꯜꯂꯛꯂꯝꯕꯗꯨꯗ ꯍꯥꯏꯔꯛꯏ. ꯏꯃꯥ ꯉꯁꯤꯗꯤ ꯌꯥꯝ ꯉꯟꯅ ꯍꯜꯂꯛꯏꯅ. ꯉꯁꯤꯗꯤ ꯏꯃꯥꯒꯤ ꯏꯟꯁꯥꯡ ꯅꯥꯄꯤꯁꯤꯡ ꯑꯗꯣ ꯈꯨꯜ ꯊꯪꯅꯕꯗꯒꯤ ꯅꯨꯄꯥ ꯑꯃꯅ ꯂꯣꯏꯅ ꯍꯦꯛ ꯂꯧꯈ꯭ꯔꯦ. ꯄꯨꯔꯦꯝꯕꯤ ꯍꯔꯥꯎꯅ ꯑꯁꯦꯡꯕꯩꯔꯣ ꯏꯃꯥ? ꯏꯆꯥꯗꯕꯨ ꯑꯃꯨꯛ ꯏꯃꯥꯅ ꯐꯥꯒꯤ ꯇꯧꯈꯤꯗ꯭ꯔꯣ? ꯑꯇꯩ ꯂꯩꯔꯤ ꯏꯃꯥꯅ ꯉꯥ ꯂꯩꯔꯛꯄꯅꯤ. ꯉꯁꯤꯗꯤꯅꯦ ꯍꯥꯎꯅ ꯉꯥ ꯊꯣꯡꯉꯒ ꯆꯥꯁꯤ. ꯍꯣꯏ ꯏꯃꯥ. ꯄꯨꯔꯦꯝꯕꯤꯁꯨ ꯍꯔꯥꯎ ꯏꯃꯨꯡꯗ ꯆꯪꯈꯤꯔꯝꯃꯤ. ꯇꯈꯦꯜꯂꯩꯁꯨ ꯃꯆꯥꯒꯤ ꯍꯔꯥꯎꯕ ꯃꯇꯧ ꯑꯗꯨꯗ ꯅꯣꯛꯐꯦꯠ ꯇꯧꯖꯔꯤ. ꯁꯣꯝꯗ ꯉꯝꯕꯤ ꯃꯥꯒꯤ ꯀꯥ ꯃꯅꯨꯡꯗ ꯂꯩꯕ ꯄꯣꯠꯆꯩꯁꯤꯡ ꯑꯗꯨ ꯂꯣꯏꯅ ꯑꯃꯃꯝꯇ ꯑꯣꯏꯅ ꯂꯪꯈꯥꯏꯔꯝꯃꯤ. ꯃꯆꯤꯟꯗꯁꯨ ꯁꯥꯎꯅ ꯉꯥꯡꯂꯤ. ꯄꯨꯔꯦꯝꯕꯤ ꯑꯩꯅ ꯅꯪꯕꯨ ꯂꯦꯝꯅ ꯊꯥꯒꯅꯤ ꯈꯟꯕ꯭ꯔꯣ? ꯑꯩꯒꯤ ꯃꯥꯌꯣꯛꯇ ꯅꯪꯅ ꯂꯦꯞꯄꯕ ꯅꯠꯇ꯭ꯔꯥ? ꯅꯪ ꯅꯨꯡꯉꯥꯏꯅꯤ. ꯑꯃꯨꯛꯁꯨ ꯃꯤꯠꯃꯥꯡ ꯑꯗꯨꯗ ꯎꯔꯛꯏ ꯉꯁꯥই ꯄꯨꯔꯦꯝꯕꯤꯅ ꯍꯦꯟꯕꯒꯤ ꯃꯄꯤ ꯇꯩꯊꯣꯛꯈꯤꯕꯗꯣ. ꯉꯝꯕꯤꯁꯨ ꯉꯁꯥꯏ ꯃꯊꯟꯇ ꯏꯁꯤꯡ ꯁꯣꯛꯄ ꯂꯥꯛꯆꯕꯅꯤ. ꯃꯥꯅ ꯂꯥꯛꯄꯗ ꯄꯨꯔꯦꯝꯕꯤꯒ ꯍꯦꯟꯕꯒꯒꯤ ꯃꯇꯧ ꯑꯗꯨ ꯆꯪꯁꯤꯟꯕ ꯉꯝꯗ ꯁꯥꯎꯅꯤꯡꯅ ꯃꯌꯨꯝꯗ ꯍꯜꯂꯛꯈꯤꯕꯅꯤ. ꯅꯤꯡꯁꯤꯡꯂꯨꯕꯗ ꯉꯝꯕꯤꯒꯤ ꯊꯃꯣꯏꯗ ꯄꯨꯔꯦꯝꯕꯤꯕꯨ ꯁꯤꯡꯅꯗꯨꯅ ꯂꯩꯔꯝꯃꯤ. ꯃꯆꯥꯅ ꯄꯣꯠ ꯆꯩ ꯂꯪꯈꯥꯏꯕ ꯑꯗꯨꯒꯤ ꯃꯈꯣꯜ ꯇꯥꯕꯗ ꯃꯃꯥ ꯏꯕꯦꯝꯃ ꯏꯕꯦꯟꯅꯤꯁꯨ ꯇꯍꯥ ꯆꯪꯁꯤꯜꯂꯛꯏ. ꯉꯝꯕꯤ ꯏꯆꯥꯕꯨ ꯀꯩꯗꯧꯔꯒꯦ? ꯉꯝꯕꯤ ꯃꯄꯤꯇꯅ ꯃꯃꯤꯠ ꯑꯅꯤ ꯑꯗꯨ ꯊꯣꯝꯍꯠꯂꯗꯨꯅ ꯍꯥꯏꯔꯛꯏ. ꯏꯃꯥ ꯅꯆꯥ ꯑꯩꯁꯤꯕꯨ ꯀꯌꯥꯝ ꯊꯤꯔꯒꯦ? ꯏꯕꯦꯟꯅꯤ ꯃꯆꯥꯒꯤ ꯅꯥꯀꯟꯗ ꯇꯞꯅ ꯐꯝꯊꯔꯛꯇꯨꯅ ꯍꯥꯏꯔꯛꯏ.
Ichabu kanana thi hairage. Aigi mittadine. Ichadagi henba kanasu leite. Ima, aingondagi purembina kaide hengeba. Saktagi sel paibadagi. Hayo, kaide hengeba. Ichana luini heli. Adu kaidaurageba. Ichana ne asuk yamna sauribasi kariginoba. Ima, purembiga ta henbaga mari leinaba mali. Ibeni na noklaga. Ihe, adugi oire. Kaisu lainaramoy ko. Mohenigi ngasagi mawongda icham chamba nate. Yengbada dum khangba ngame. Karigumba mari amadi lay haibase. Hai, lainarabasu. Henbagi mamana karisu purembibu mama oiba pamloini he. Nahak ase latana machanu pagidam mama ho izarage haiduna wari haudu amibani ne. Ngambi harauna. Asengbairo ima. Hoine hoine. Imana ichada amu phagi tawkhidro. Wakal nungairamdaba pumnamak mamagi wahai amana maithong adu makalam thoraklame. Chinbaldasu momondog lai. Mana ningjaba sapumba thunglani matago. Ibeni machagi makokta nungsina nanthabiduna. Ichasidi. Nungaina make semaga laitho. Ichagi damakta nama ayama ichau sauna lairisidi. Ngambi mamagi wahai khuding thamoi penjana momondogli. Adudine ima amuk thoge ko. Hoima. Ibeni su thokirami. Mama hek thokibaga angaubi amagumna nokna machinda murum soli. Purembi. Hojikti aigi kun khangba haurani tapna. Amo akak arawa magaloina na hairei. Kuina jau nuksina jau. Kharada ngai. Nabanigi nuksi mari ado tatkadaba. Asumna numit adu so hauki ayuk anganbani. Henba wakal yamna nungaina anganba ayuk asida make semduna laire. Lata machana tawriba mawong adu ngasaidagi yengduna lairibani. Lata machagi mawong aduda yengba warakladuna hairei. Ibungo, kadai chatuino ayuksida. Henba no fit tawna phagiwei kaiwei hairei. Namong nupiuna ruge. Lata mamit adu laukthok Kari, yengune mase. Aina yade tawno hairiba nupidu natrabadi nang nupi amata laitrabaro. Ho laitre. Phai. Nangna laitrabani na ikhuchabi ima o mathiba tabani. Henba mamada fat yenglaktuna. Ima, thok thak tawnu ko. Ima dani chopcha dawba. Wahaidu hairamduna henba du thokhirame. Lata di thokriba machada yengduna lehaure. Ima dine haibirisini ko. Ima uthiba haurabani ko. Ima gi mai chophanba yaroi. Henba di mamana lauriba du tasanada chatkirame. Lata di machagi mawong adu sauningna lehaure. Henba sum lakpana purembi hoigi thongal mapa adu da leptuna leire. Mangak adu thangkatuna yengi. Madu nupidu su thoklaktini. Haifeta thoradi phagadabani. Asumna ngaiduna leiringaida purembidu imungdagi mangolda thorei. Henba purembi ubada maithong adu makalam lai. Aduga migi thongal aduda makhong thangduna changsilaktuna purembi bu kaurei. Purembi. Tabro purembi. Purembi su tara male henbada yenglaklame. Purembi henba ubada pakhatna makhuna ingit tawi thoo haibagumna. Henbadi purembi gi ingit adu changde. Nokfet tawna purembi da yengduna lai. Purembi mangolda propro kumtharaktuna henbagi manakta changsilaktuna hairei. Ta henba, chalo, ima uraga lana khanni. Mina uraga su fasadeba. Chatke nangni. Hore nungthel napakta thoro ko nganna. Hoiba thorakeba. Ngarang da su haiduni. Purembi de pakhatpana yadrabani. Mama thoklakpra yengduna amu yumadu da su yengli. Henba upai laita purembi da chatlage hairamduna chatkirame. Purembi su henba hek chatkibaga nena tana sora du chaning tana hontokchai. Tanja aduda takhelai su kaithel chatnana bathorei. Machana leptuna lairibadu uraduna hairei. Bema, nangdi duda kadaurino. Purembi ipa pakhatna. Kem tawdi ima. Kaithel chatladoira. Ngasidi khara nganna chatke tawbani. Adu nangsu yumdagi hentokanu ko. Hoima. Takhelai su thongalda thokhirame. Purembi su imungda changlaktuna. Mahaksu chakcha thoklame. Aduga thaba ingkhang loisilaba matungda phanek amuk sarame. Ngaihak leibaga bembem su lakladuna ani adu punna lampak aduda laklame. Nupa ani dusu ngaiduna leirame. Kumar nupi ani duda yengduna hairei. Ngasaidagi kedaulege nakhoi ani bo. Nangna da thaulaitana ngana la amaga
Masi yenguni he. Majin si chung khumine engoda. Chongshin dana. Hey, nangi se ay pa maman sile. Bem na mamit adu lauk laga. Kari, ay na nang pamba. Adu mane oy thok jabani. Lawai ne na itang kay. Nang na dum ay pami uram ni. Hare. Ibe ma, ay na nang kasu pam de ko. Nasam ne na ikoy kay. Na dine. Nang buka na pambi dori gay. Pare kay no, khoining aga khoining daga tokani. Na thau na te. Ani dugi wa marak thatu na hen bana haire. Yare bana khoi ani sisu. Hui ga hodong ga chapeng mani. Sida pamu, singju ga bora ga lerak pani. Bem harau na. Aya, hau ni e. Ay sunga sai dagi chaning leiramini. Kumar na. Nang budi adum chaning ni ne. Nang na chaning daba lai tabani. Bem kumar da mamit phaina yenglak lami. Purem biding nga sai dagi wangang da nukmi tawdu na leire. Hen ba purem bidawon sindu na hanglai. Purem biya. Kadaurage waga ingang dradi. Kasu tawdi da hen ba. Asum na marido amo harau singju bora du chamin na rami. Ngambi su mamanabi amaga lakpada laptak na marido na harau nuk tu na singju chamin na ribadu ubada mabuk ningda khoirang khoi saung na ba phaurei. Leminari ba nupi ani du na ngambi do onsindu na hairei. Ngambi chalasi lao. Halasi. Yumda oina halasi. Ay isa sa kaya nungaitri. Oh, yay. Ngambiso amuktang Maria du na layriba adomda sauna yinglam du na hankirami. Maria du so chabaluraba matungda wari amuk sana du na layri. Purem bitap na hairei. Dahin ba, Takumar, ay koy so handa na batawrage. Ado haying sutoro ko. Purem binofit tamag tawram du na bembem gupon na hankirami. Asum na, matamgi khongchatta kanana bu thingba ngamgani. Ngasi hauki hayeng hauki asum hauki bana. Tha thabum ani haujin ki ba khanghaude. Hen baga purem biga mari leine haiba lekai sinba thongna khangna ba haurakle. Lata de machanu paga mana pamjada ba nupi aduga mari leine khanglabada yamna sauna leire. Machinda so murum soli. Aina yade tawgano hairibani. Aduga mana aigi mayokta lepaga tawribani ne. Phai. Lata aigi igun khanghan badabani. Lata gi mapuroi ba tomal so magi nupi gi numit khudingi langba isaw adu taningdradu na hairei. Nupi, nangbu numit khudingi isaw langliba dubu wadra haiwani ne. Sibu aina langning du na langba isaw ro. Masi pona ma ase na chanu pa asina thokhan ba ngaktani. Phamlam badagi fuk amuk hogottu na hairei. Ai ima wahai ba chake ngasiba. Natrabadi na chanu pa na nupi ado pusalakpa na han batare. Hai, tawnu. Aduguma tawnu. Nachanupagi wata ko hanu thangdane ikaiba nangjani magi wata bagi mathau tade aigi ijani aina ngamna ba yahangani lata so asawbuna mang tharaduna ngambi hoida chana na ba acha thakhara puraduna laklame ibeni lata changlakli badu ubada harau koksilai lata kari leiragene acha thang mayam asiga puraga laisibo lata nokmi tawduna o imau haiba lakli bani yenia Nangbu wakalay matadida. Ihe. Thazada na lakpasida hangbani ne. Sumlepta na layranu ko kakhalao. Hoy. Lata sumangola duda kakhalaktu na anido harau wari sanadu na layre. Lata imungda cheptharap tawna yengdu na hairei. Imaudi ude mabu kadayda lege. Ibeni swai lawe machanupi palakpa aduda adubo kay sukhanda nokmi tawdu na hairei. Imungda thabak loisil hawbani. Yani ay kauthorake. Asi haiduna ibinudu latada hairap noksinaramduna imungda hatu changlaktuna machagi katamna lai. Ngambi dini ngaidana tumduna leire. Ibini tumliba machabo haudorai. Ngambi, tabro se hagolo. Tabro nangbo hagolo me. Ngambi tasanadana tumduna leire. Ibini so machagi masadu nomduna haudorai. Se hagolo haibani nangbo. As, ima, ngata tumgigeba. Amto haudorakino. Hey, masibu kaino ne he. Henbagi mamado laawi haibani nangbo. Uirum tauramba mamito khangpang pangthoraktuna mamada yengduna hairei. Aya, asengboiroi ma, kadobulaino. Iveni no fet tauraga. Karigi oini haibage, nangse mama oijarage haibalakliba dana. Sese, nangsu hagolo. Ima su thoagi. Kuiman kre hairamani.
Imana ngasayne cha lonbagi lehobani adu puthoraka tholauko. Hoi ma. Ibeni su machagi kadagi thoglaktuna Lata na layriba adomda changlai. Lata ibeni ubada hairi. Ibeni imaudi kadai. Ibeni noksinaduna. Thorani ngaha hek ngairasi. Ngaihak leibaga ngambisu harau thoglaktuna hairi. Ima cha thaksi. Asi haiduna mamada ama Latada ama pirami. Lata de haraubuna loikre mamongnaga chaga lolaga puthorakpa sida. Ima ibema sida phamulao. Ngambisu Lata na mamau kaina hairakpa aduda mabukningda harauba phaurami. Hoi ma. Lata ngambigi makok aduda nungsina nanthabiduna. Imause onthoknasu phajakre. Masidi yumda kuina lehalaroi. Imagi nakta thammage. Ngambidi ikaina momon ka sunokjari. Ngambi tapna amu hairei Latada onsinduna. Ima chak charaga oina hallo ngasidi. Hoida imauna hairagabu chathoksi mangaidana. Asumna makoisu wari watai sanaduna numit adusu haukiba khanghaude. Mathangi numitni. Lata machanupada mana pamjabi mamau hairure haiduna tamlame. Ibungo imagi mai chophanba yade. Nangsu wakhal langphang khalurana. Luhongbasu athubada hongnanaba imana silaki. Henba sauna mamada yengduna hairei. Ima, aidi luhongba ngamoiko. Ngalingai asida hantokjo. Hai, aina haijaluriba wafam amabu aina amu karamna haidokani. Maduma ai ngamoi. Nang aigi isani. Mama aina haibada nangna infam thoi. Imagi wada nacha aina hiktokpadi nachade. Ai luhongbase yaba ngamoi. Asi haiduna henbasu thokhirami thongalda. Lata su sauna lehori. Machindasu murum soli. Nangna yadaba ngambrado yenge khangani. Nungthalgi matamsu oiraklami. Hanagumna henbaga purembiga unarami. Henba purembida magi luhongbagi wafam adu tamthoklamde. Hanagi hana wari adu maksanarami. Purembi henbada munna yengduna hairei. Ta henba kaidawrage ngasidi nangkaiga iman manadena. Henba karisu tawdaba saraduna hairei. Kaisu tawdeda. Nangi wakhal noiramgani. Purembi su makha tana wa nganglakidre. Henba tapna wa hairei. Purembi ngasigidi aisu halage. Hayengana oina thengnarasi. Hoi ta henba. Asumna anido mayum-mayumda hanarami. Hapta amamuksu haukiba khanghaude. Henbaga ngambiga luhongbagi matamsu leplami. Nongma ngambi Purembi hoida laklami. Purembi ngambi lakpa aduda ngakna ngambibu kaushili. Ngambi kakhalo mangolda. Ngambi su kakhalaktuna phida leiribaduda phamlami. Purembi nokmi tawna hanglai. Kai leirage ngambi nangna yam thajadana laisibo. Ngambi Purembida onsinduna khon wanglapna hairei. Purembi nanga ta henbaga leinariba marido ai pamde. Aduna nakhoi ani lapthokno. Kaino ngambi nangna hai mayam dubo. Purembi nangta singna khangdabra. Ta henbaga aiga luhongbagi wase. Purembi di hena dum ngakre. Ngambiga henbaga luhonglani tabada. Ngambi su makha tarei. Purembi nangna hana khanglamdaba yai. Adubo aina khitang haibada bhab taramgani haina sukhali. Purembi tuminna chap yungna uyungumna laikre. Mamitagi mapisu leptana sintharei. Ngambi su Purembi da akhaba minok amaga loinana yengnamduna chatkirami. Purembi su ngambi hek chatkibaga makhada git phamthaduna kaplaklami. Henbabu su magi mabukningda warorei. Henbana wafam asina hankai mangonda khanghande haiduna. Purembi sum kaplambadagi yam thuna thongalda thoglaktuna bembem hoida laklame. Bembem su sumangda fi suduna lairambani. Purembi lakpa ubada hairei. Purembi kaidawrage yam phingna laisibo. Purembi bembem gi nakda yam thuna changsilaktuna hairei tahana. Bembem nang khangdabra ta henba luhongdoreba. Bembem ngakna nangoda kanana kai hairino. Purembi mapi tana ngambi lame. Ngambi gani ta henbaga luhongkadaba nupidusu. Bembem angakpagi mathakta hena angakpa oikre. Mahaksu tasengna khaludabani. Ngambiga henbaga luhongdawre haibasi khangdi khangdabani. Numidang wairamgi matam adu oishilaklammi. Purembi nganta henbaga mabani unafam aduda henbabu lakpa ngaiduna leire. Henbasu harau lakladuna Purembigi nakta changsilai. Purembi henbana manak changsilakpadu ubada hairei. Ta henba
ꯍꯦꯟꯕ ꯄꯨꯔꯦꯝꯕꯤꯗ ꯌꯦꯡꯗꯨꯅ ꯍꯥꯏꯔꯛꯏ ꯌꯥꯝ ꯄꯥꯈꯠꯅ, "ꯑꯩꯃꯥ, ꯄꯨꯔꯦꯝꯕꯤ, ꯀꯩꯗꯧꯔꯒꯦ ꯅꯪꯕꯣ? ꯅꯃꯤꯠ ꯅꯃꯥꯏꯒ ꯏꯄꯣꯝ ꯄꯣꯝꯃꯤ. ꯅꯠꯇꯦ, ꯅꯪꯕꯨ ꯀꯞꯄꯨꯔꯕꯕ?" ꯄꯨꯔꯦꯝꯕꯤ ꯍꯦꯟꯕꯅ ꯉꯥꯡꯂꯤꯕꯗꯨ ꯈꯨꯝꯗ ꯑꯇꯣꯞꯄ ꯋꯥꯍꯪ ꯑꯣꯏꯅ ꯍꯪꯂꯛꯏ, "ꯇꯥꯍꯦꯟꯕ, ꯅꯪ ꯂꯨꯍꯣꯡꯗꯧꯔꯦ ꯍꯥꯏꯁꯦ ꯆꯨꯝꯕꯔꯥ?" ꯍꯦꯟꯕ ꯈꯨꯝꯐꯝ ꯈꯪꯗ ꯃꯃꯥꯏ ꯑꯗꯨ ꯀꯣꯏꯂꯩ ꯂꯩꯗꯨꯅ ꯂꯩꯔꯝꯃꯤ꯫ ꯄꯨꯔꯦꯝꯕꯤꯁꯨ ꯑꯃꯨꯛꯁꯨ ꯍꯟꯖꯤꯟꯅ ꯍꯪꯂꯛꯏ, "ꯆꯨꯝꯂꯕ꯭ꯔꯕ ꯇꯥꯍꯦꯟꯕ? ꯅꯪ ꯂꯨꯍꯣꯡꯗꯧꯔꯕꯣ?" ꯍꯦꯟꯕ ꯎꯄꯥꯏ ꯂꯩꯇ ꯇꯞꯅ ꯈꯨꯝꯂꯛꯏ, ꯄꯨꯔꯦꯝꯕꯤ ꯇꯥꯔꯛꯂꯤꯕ ꯃꯄꯤ ꯑꯗꯨ ꯁꯠ-ꯁꯠ ꯇꯩꯊꯣꯛꯏ ꯑꯗꯨꯒ ꯀꯞꯅꯣꯛ ꯇꯧꯗꯨꯅ ꯍꯥꯏꯔꯛꯏ, "ꯇꯥꯍꯦꯟꯕ, ꯅꯪꯅ ꯑꯩꯒꯤ ꯏꯇꯥꯉꯝꯕꯤꯕꯨ ꯂꯨꯅ ꯇꯧꯕꯤꯌꯨꯀꯣ꯫ ꯑꯩ ꯆꯠꯂꯒꯦ꯫ ꯉꯁꯤ ꯍꯥꯏꯕ ꯅꯨꯃꯤꯠ ꯑꯁꯤꯗꯒꯤ ꯏꯕꯥꯅꯤꯒꯤ ꯃꯔꯤꯁꯦ ꯂꯣꯏꯁꯤꯟꯈ꯭ꯔꯁꯤ." ꯍꯦꯟꯕ ꯄꯥꯈꯠꯅ, "ꯀꯩꯅꯣ ꯄꯨꯔꯦꯝꯕꯤ ꯅꯪ ꯍꯥꯏꯗꯨꯕꯣ? ꯑꯩ ꯅꯪꯕꯨ ꯅꯨꯡꯁꯤ. ꯅꯪꯒ ꯀꯥꯏꯅꯕ ꯑꯩ ꯉꯝꯃꯣꯏ. ꯃꯣꯏꯅ ꯁꯤꯜꯂꯤꯕ ꯂꯨꯍꯣꯡꯕꯗꯣ ꯑꯩ ꯌꯥꯕ ꯉꯝꯃꯣꯏ." ꯄꯨꯔꯦꯝꯕꯤ ꯄꯤꯔꯥꯡ ꯃꯔꯛꯇ ꯃꯣꯃꯣꯟ ꯅꯣꯛꯇꯨꯅ, "ꯇꯥꯍꯦꯟꯕ, ꯃꯇꯝ ꯍꯦꯟꯈ꯭ꯔꯦ ꯍꯧꯖꯤꯛꯇꯤ." ꯋꯥꯍꯩꯗꯣ ꯍꯥꯏꯔꯝꯗꯨꯅ ꯄꯨꯔꯦꯝꯕꯤꯁꯨ ꯆꯦꯟꯈꯤꯔꯝꯃꯤ꯫ ꯍꯦꯟꯕꯁꯨ ꯅꯨꯡꯉꯥꯏꯇꯅ ꯄꯨꯔꯦꯝꯕꯤꯅ ꯆꯠꯈ꯭ꯔꯤꯕꯗꯨ ꯇꯨꯡꯗꯒꯤ ꯌꯦꯡꯍꯧꯔꯦ꯫ ꯁꯣꯝꯗꯁꯨ ꯕꯦꯝꯕꯦꯝꯒ ꯀꯨꯃꯥꯔꯒ ꯎꯅꯔꯤ꯫ ꯕꯦꯝꯕꯦꯝ ꯁꯥꯎꯅ ꯀꯨꯃꯥꯔꯗ ꯌꯦꯡꯗꯨꯅ ꯍꯥꯏꯔꯛꯏ, "ꯀꯩꯅꯣꯕ ꯗꯥ ꯀꯨꯃꯥꯔ, ꯑꯩꯅ ꯇꯥꯔꯤꯕ ꯄꯥꯎꯁꯤꯕꯣ?" "ꯑꯩꯁꯨ ꯒ꯭ꯌꯥꯟ ꯇꯥꯗꯦ." "ꯒ꯭ꯌꯥꯟ ꯇꯥꯗꯕ ꯌꯥꯔꯣꯏꯅꯦ. ꯅꯠꯇꯦ, ꯀꯌꯥꯝ ꯀꯨꯏꯔꯒꯦꯕ ꯗꯥ ꯀꯨꯃꯥꯔꯅ ꯁꯤꯒꯤ ꯋꯥꯐꯝꯁꯦ ꯈꯪꯕ?" "ꯀꯨꯏꯗ꯭ꯔꯤꯗ, ꯅꯤꯅꯤ ꯍꯨꯝꯅꯤ ꯈꯛꯇ ꯉꯥꯏꯔꯤ." "ꯑꯁꯨꯛ ꯂꯨꯅ ꯇꯤꯟꯅꯔꯒ ꯀꯃꯥꯏ ꯈꯪꯗ꯭ꯔꯤꯅꯣ?" "ꯍꯥꯏꯔꯛꯇ꯭ꯔꯗꯤ ꯀꯃꯥꯏ ꯈꯪꯗꯣꯔꯤꯒꯦ ꯏꯕꯦꯝꯃ?" ꯕꯦꯝꯕꯦꯝꯁꯨ ꯎꯄꯥꯏ ꯂꯩꯇ ꯀꯨꯃꯥꯔꯗ ꯁꯥꯎꯅ ꯌꯦꯡꯗꯨꯅ ꯂꯩ꯫ ꯑꯁꯨꯝꯅ ꯅꯨꯃꯤꯠꯇꯨꯃꯁꯨ ꯍꯧꯈꯤ꯫ ꯂꯇꯥꯉꯝꯕꯤꯒ ꯎꯅꯗꯨꯅ ꯋꯥꯔꯤ ꯁꯥꯟꯅꯔꯤ꯫ "ꯕꯦꯝꯃ, ꯏꯃꯥ ꯇꯧꯒꯦ ꯌꯦꯡꯉꯨꯍꯦ." "ꯍꯦ, ꯃꯥꯅ ꯂꯨꯍꯣꯡꯕꯁꯦ ꯌꯥꯗꯕ ꯉꯝꯕ꯭ꯔꯥ ꯌꯦꯡꯒꯦ." ꯑꯁꯨꯝꯅ ꯂꯇꯥꯒ ꯉꯝꯕꯤꯒ ꯋꯥ ꯀꯌా ꯑꯃ ꯇꯥꯟꯅꯔꯤ꯫ ꯍꯦꯟꯕꯅ ꯂꯨꯍꯣꯡꯕ ꯑꯁꯤ ꯌꯥꯔꯛꯅꯕꯒꯤ ꯃꯇꯥꯡꯗ꯫ ꯅꯣꯡꯃ ꯅꯨꯡꯊꯤꯜ ꯑꯃꯅꯤ꯫ ꯅꯨꯃꯤꯠꯇꯨꯁꯨ ꯅꯨꯡꯁꯥꯅ ꯌꯥꯈꯩ ꯁꯥꯔꯝꯃꯤ꯫ ꯄꯨꯔꯦꯝꯕꯤ ꯀꯩꯊꯦꯜ ꯆꯠꯂꯨꯕꯒꯤ ꯃꯊꯟꯇ ꯇꯞꯂꯤ ꯃꯌꯨꯝ ꯍꯜꯂꯛꯄꯒꯤ ꯂꯝꯕꯤꯗ ꯂꯥꯛꯂꯝꯃꯤ꯫ ꯌꯨꯝ ꯌꯧꯒꯗꯕꯒꯤ ꯈꯖꯤꯛ ꯋꯥꯠꯂꯤꯉꯩꯗ ꯅꯨꯄꯥ 3-4ꯅ ꯄꯨꯔꯦꯝꯕꯤꯒꯤ ꯃꯅꯥꯛꯇ ꯆꯪꯁꯤꯜꯂꯛꯇꯨꯅ ꯄꯨꯔꯦꯝꯕꯤꯒꯤ ꯈꯨꯗꯥꯡꯕꯨ ꯇꯥꯞ ꯄꯥꯏꯔꯝꯃꯤ꯫ ꯄꯨꯔꯦꯝꯕꯤ ꯈꯪꯄ꯭ꯔꯦꯛ ꯈꯪꯅ ꯈꯪꯂꯥꯎ ꯂꯥꯎꯔꯛꯏ, "ꯍꯦ, ꯈꯨꯗꯥꯡꯁꯦ ꯊꯥꯗꯣ! ꯄꯥꯏꯔꯤꯕ ꯈꯨꯗꯥꯡꯁꯦ ꯌꯥꯝ ꯊꯨꯅ ꯊꯥꯗꯣ, ꯂꯩꯀꯥꯏ ꯃꯤ ꯂꯥꯛꯇ꯭ꯔꯤꯉꯩꯗ." ꯃꯐꯝ ꯑꯗꯨ ꯂꯝꯍꯥꯡꯁꯨ ꯑꯣꯏꯔꯝꯃꯤ, ꯃꯤ ꯀꯥ ꯍꯦꯟꯅꯁꯨ ꯆꯠꯅꯔꯝꯗꯦ꯫ ꯅꯨꯄꯥ ꯑꯃꯅ ꯅꯣꯛꯃꯤ ꯄꯨꯔꯦꯝꯕꯤꯗ ꯌꯦꯡꯗꯨꯅ ꯍꯥꯏꯔꯛꯏ, "ꯑꯩꯈꯣꯏꯗ ꯆꯠꯂꯒ ꯏꯃꯥꯒꯤ ꯃꯃꯧ ꯑꯣꯏꯕꯤꯔꯔꯣ ꯂꯥꯛꯑꯣ." ꯄꯨꯔꯦꯝꯕꯤ ꯃꯥꯒꯤ ꯈꯨꯗꯥꯡ ꯑꯗꯨ ꯂꯧꯊꯣꯛꯅꯕ ꯍꯣꯠꯅꯔꯝꯃꯤ꯫ ꯅꯨꯄꯥ ꯑꯗꯨꯅꯁꯨ ꯆꯦꯠꯅ ꯑꯗꯨꯃꯛ ꯄꯥꯏꯁꯤꯜꯂꯛꯂꯝꯃꯤ꯫ ꯅꯨꯄꯥ 3 ꯑꯗꯨꯗꯤ ꯅꯣꯛꯇꯨꯅ ꯀꯔꯦꯝꯅꯗꯨꯅ ꯄꯨꯔꯦꯝꯕꯤꯕꯨ ꯌꯦꯡꯂꯤ꯫ ꯑꯁꯨꯝꯅ ꯁꯨꯝ ꯂꯩꯔꯤꯉꯩ ꯄꯨꯔꯦꯝꯕꯤꯒꯤ ꯈꯨꯗꯥꯡ ꯄꯥꯏꯔꯤꯕ ꯅꯨꯄꯥ ꯑꯗꯨꯒꯤ ꯇꯨꯡꯗꯒꯤ ꯀꯅꯥꯒꯨꯝꯕ ꯑꯃꯅ ꯈꯣꯡꯄꯥꯛꯅ ꯀꯥꯎꯊꯔꯛꯏ꯫ ꯅꯨꯄꯥ ꯑꯗꯨꯁꯨ ꯂꯣꯡꯅ ꯍꯥꯏꯊꯗꯨꯅ ꯇꯥꯔꯝꯃꯤ꯫ ꯄꯨꯔꯦꯝꯕꯤ ꯀꯤꯅ ꯅꯨꯄꯥ ꯑꯗꯨꯒꯤ ꯃꯅꯥꯛꯇ ꯆꯦꯟꯁꯤꯜꯂꯛꯏ꯫ ꯅꯨꯄꯥ ꯑꯗꯨꯒ ꯂꯥꯛꯃꯤꯟꯅꯔꯤꯕ ꯅꯨꯄꯥ 3 ꯑꯗꯨꯒ ꯐꯨꯅꯕ ꯍꯧꯔꯛꯂꯝꯃꯤ꯫ ꯅꯨꯄꯥ ꯑꯗꯨꯅ ꯀꯟꯕ ꯊꯧꯅꯥ ꯍꯦꯟꯕꯅ ꯅꯨꯄꯥꯁꯤꯡ ꯑꯗꯨ ꯆꯦꯟꯈꯤꯔꯝꯃꯤ꯫ ꯄꯨꯔꯦꯝꯕꯤ ꯀꯞꯇꯨꯅ ꯂꯩꯔꯤ, ꯃꯈꯥꯗ ꯒꯤꯠ ꯐꯝꯊꯗꯨꯅ꯫ ꯅꯨꯄꯥ ꯑꯗꯨꯁꯨ ꯄꯨꯔꯦꯝꯕꯤꯗ ꯌꯦꯡꯗꯨꯅ ꯂꯩꯔꯤ꯫ ꯄꯨꯔꯦꯝꯕꯤ ꯀꯞꯅ ꯅꯨꯄꯥ ꯑꯗꯨꯗ ꯌꯦꯡꯗꯨꯅ ꯍꯥꯏꯔꯛꯏ, "ꯊꯥꯒꯠꯆꯔꯤ, ꯅꯆꯜꯂꯩꯒꯤ ꯊꯋꯥꯏ ꯀꯟꯕꯤꯕꯒꯤꯗꯃꯛ." ꯅꯨꯄꯥ ꯑꯗꯨ ꯅꯣꯛꯐꯦꯠ ꯇꯧꯅ ꯄꯨꯔꯦꯝꯕꯤꯕꯨ ꯀꯧꯔꯛꯏ, "ꯄꯨꯔꯦꯝꯕꯤ." ꯄꯨꯔꯦꯝꯕꯤ ꯉꯛꯅ ꯅꯨꯄꯥꯗꯨꯗ ꯌꯦꯡꯂꯛꯏ, ꯉꯛꯄꯁꯨ ꯐꯥꯎꯔꯤ ꯃꯥꯒꯤ ꯃꯤꯡ ꯈꯪꯂꯝꯕꯗꯨꯗ꯫ ꯅꯨꯄꯥꯗꯣ ꯑꯃꯨꯛꯁꯨ ꯇꯞꯅ ꯋꯥ ꯉꯥꯡꯂꯛꯏ, "ꯅꯪ ꯑꯩꯕꯨ ꯈꯪꯗ꯭ꯔꯕ?" "ꯈꯪꯉꯝꯃꯔꯣꯏ. ꯅꯪ ꯌꯥꯝ ꯍꯣꯡꯉꯝꯃꯤ. ꯍꯥꯟꯅꯒꯤ ꯑꯩꯒꯤ ꯄꯨꯔꯦꯝꯕꯤꯗꯣ ꯑꯣꯏꯔꯝꯗ꯭ꯔꯦ." ꯄꯨꯔꯦꯝꯕꯤ ꯃꯣꯜꯂꯤ ꯇꯞꯅ ꯍꯪꯖꯔꯛꯏ, "ꯅꯪ ꯀꯅꯥꯅꯣ? ꯑꯩꯒꯤ ꯃꯤꯡ ꯀꯃꯥꯏ ꯈꯪꯉꯤꯅꯣ?" ꯅꯨꯄꯥꯗꯨ ꯅꯣꯛꯐꯦꯠꯇꯃꯛ ꯇꯧꯗꯨꯅ ꯍꯥꯏꯔꯛꯏ, "ꯑꯩ ꯌꯥꯏꯈꯨꯔꯦꯟꯅꯤ. ꯅꯪꯒꯤꯅ ꯌꯥꯏ." ꯃꯥꯒꯤ ꯑꯉꯥꯡ ꯑꯣꯏꯔꯤꯉꯩꯒꯤ ꯃꯔꯨꯞ ꯌꯥꯏꯈꯨꯔꯦꯟꯅꯦ ꯇꯥꯕꯗ ꯈꯪꯍꯧꯗꯦ꯫ ꯌꯥꯏꯈꯨꯔꯦꯟꯕꯨ ꯆꯦꯖꯦꯠ ꯀꯣꯟꯁꯤꯟꯖꯔꯝꯃꯤ꯫ "ꯌꯥꯏ, ꯅꯪ ꯅꯍꯥꯟꯈꯩ ꯑꯩ ꯅꯥꯛꯇ ꯂꯥꯛꯇ꯭ꯔꯤ ꯀꯩꯒꯤꯅꯣ? ꯑꯩ ꯌꯥꯝ ꯋꯥꯔꯦ ꯌꯥꯏꯈꯨꯔꯦꯟ." ꯌꯥꯏꯈꯨꯔꯦꯟ ꯃꯥꯒꯤ ꯃꯊꯥꯗ ꯂꯩꯔꯤꯕ ꯄꯨꯔꯦꯝꯕꯤꯕꯨ ꯂꯧꯊꯣꯛꯇꯨꯅ ꯄꯨꯔꯦꯝꯕꯤꯒꯤ ꯇꯥꯔꯛꯂꯤꯕ ꯃꯄꯤ ꯑꯗꯨ ꯇꯩꯊꯣꯛꯄꯤꯔꯝꯃꯤ꯫ "ꯍꯩꯃꯥ, ꯑꯉꯥꯡ ꯃꯆꯥꯒꯤ ꯃꯑꯣꯡꯗ ꯀꯞꯇꯅꯒꯁꯨ ꯇꯧꯔꯤ, ꯂꯩꯁꯥꯕꯤ ꯐꯥꯔꯒ." ꯄꯨꯔꯦꯝꯕꯤ ꯃꯆꯤꯟꯗꯨ ꯄꯩꯊꯣꯛꯇꯨꯅ, "ꯅꯪ ꯅꯕꯨꯛ ꯌꯥꯝ ꯐꯠꯇꯦ. ꯅꯍꯥꯟꯈꯩ ꯑꯩꯒꯤ ꯏꯅꯥꯛꯇꯁꯨ ꯂꯥꯛꯄꯤꯗꯦ." "ꯅꯍꯥꯟ ꯃꯈꯩ ꯂꯥꯛꯇ꯭ꯔꯕꯁꯨ ꯉꯁꯤ ꯂꯥꯛꯏꯁꯤꯗꯤ." "ꯑꯗꯣ ꯌꯥꯏ, ꯑꯩꯁꯨ ꯌꯨꯝꯗ ꯍꯟꯅꯅꯕ ꯇꯧꯔꯒꯦ. ꯅꯪꯁꯨ ꯍꯜꯂꯗꯣꯏꯔꯣ?" "ꯅꯣꯡ ꯅꯤꯅꯤꯗꯤ ꯅꯣꯏ ꯈꯨꯜꯁꯤꯗ ꯂꯩꯕ ꯇꯥꯔꯤ." "ꯑꯌꯥ, ꯑꯁꯦꯡꯕꯩꯔꯣ?" "ꯑꯣ, ꯑꯗꯨꯗꯤ ꯑꯩ ꯍꯜꯂꯒꯦꯀꯣ. ꯃꯊꯪ ꯑꯃꯨꯛ ꯊꯦꯡꯅꯔꯁꯦ." ꯄꯨꯔꯦꯝꯕꯤꯁꯨ ꯋꯥꯍꯩꯗꯣ ꯍꯥꯏꯔꯝꯗꯨꯅ ꯃꯌꯨꯝꯗ ꯍꯟꯈꯤꯔꯝꯃꯤ꯫ ꯌꯥꯏꯈꯨꯔꯦꯜꯁꯨ ꯅꯣꯛꯐꯦꯠ ꯇꯧꯅ ꯄꯨꯔꯦꯝꯕꯤꯅ ꯆꯠꯈ꯭ꯔꯤꯕ ꯃꯥꯏꯀꯩ ꯑꯗꯨ ꯌꯦꯡꯗꯨꯅ ꯂꯩꯍꯧꯏ꯫ ꯁꯣꯝꯗꯅ ꯍꯦꯟꯕ ꯃꯌꯨꯝ ꯍꯦꯛ ꯌꯧꯕꯒ ꯃꯥꯒꯤ ꯀꯥ ꯃꯅꯨꯡ ꯑꯗꯨꯗ ꯆꯪꯂꯛꯏ꯫ ꯋꯥꯈꯜꯁꯨ ꯃꯋꯣꯟ ꯈꯜꯂꯛꯂꯝꯃꯤ꯫ ꯄꯨꯔꯦꯝꯕꯤꯅ ꯑꯩꯕꯨ ꯃꯤꯔꯥꯏꯔꯛꯏꯕꯒꯤ ꯃꯔꯝ ꯑꯁꯤ ꯁꯤꯅ ꯑꯣꯏꯔꯦꯀꯣ? ꯐꯔꯦ, ꯃꯥꯁꯨ ꯃꯥꯅ ꯍꯦꯜꯂꯦ ꯈꯟꯕ ꯃꯤꯁꯛ ꯑꯗꯨꯒ
ꯅꯨꯡꯉꯥꯏꯅ ꯂꯩꯖꯈ꯭ꯔꯁꯅꯨ ꯑꯩꯁꯨ ꯏꯃꯥꯅ ꯍꯥꯏꯕꯗꯣ ꯌꯥꯕ ꯇꯥꯕꯅꯤ ꯍꯦꯟꯕ ꯉꯁꯥꯏ ꯄꯨꯔꯦꯝꯕꯤꯅ ꯌꯥꯏꯈꯨꯔꯦꯟꯗ ꯀꯣꯟꯁꯤꯟꯗꯨꯅ ꯂꯩꯈꯤꯕꯗꯣ ꯃꯥꯒꯤ ꯃꯤꯠꯇ ꯁꯪꯁꯪ ꯎꯔꯛꯂꯝꯃꯤ ꯅꯤꯡꯁꯤꯡꯂꯨꯕꯗ ꯀꯂꯛꯄ ꯁꯥꯎꯅꯤꯡꯕ ꯅꯨꯡꯉꯥꯏꯇꯕ ꯄꯨꯝꯅꯃꯛ ꯐꯥꯎꯔꯝꯃꯤ ꯍꯦꯟꯕꯁꯨ ꯁꯥꯎꯅꯤꯡꯕ ꯅꯨꯡꯉꯥꯏꯇꯕꯅ ꯍꯦꯟꯈꯤꯗꯨꯅ ꯃꯃꯥꯗ ꯂꯨꯍꯣꯡꯕꯒꯤ ꯑꯌꯥꯕ ꯄꯤꯊꯣꯛꯂꯛꯂꯝꯃꯤ ꯂꯇꯥꯗꯤ ꯍꯔꯥꯎꯕꯅ ꯂꯣꯏꯈ꯭ꯔꯦ ꯃꯆꯥꯅ ꯂꯨꯍꯣꯡꯕꯗꯨ ꯏꯊꯥ ꯊꯥꯖꯗꯅ ꯌꯥꯔꯛꯄ ꯑꯗꯨꯗ ꯑꯁꯨꯝꯅ ꯍꯦꯟꯕꯒ ꯉꯝꯕꯤꯒꯁꯨ ꯂꯨꯍꯣꯡꯂꯝꯃꯤ ꯄꯨꯔꯦꯝꯕꯤꯁꯨ ꯉꯝꯕꯤꯒ ꯍꯦꯟꯕꯒ ꯂꯨꯍꯣꯡꯈꯤꯕꯗꯨ ꯎꯕꯗ ꯃꯃꯤꯠꯇꯒꯤ ꯃꯄꯤ ꯇꯥꯅ ꯀꯞꯂꯝꯃꯤ ꯌꯥꯏꯈꯨꯔꯦꯜꯒ ꯄꯨꯔꯦꯝꯕꯤꯒꯁꯨ ꯅꯨꯃꯤꯠ ꯈꯨꯗꯤꯡꯒꯤ ꯎꯅꯔꯝꯃꯤ ꯄꯨꯔꯦꯝꯕꯤꯒꯤ ꯅꯨꯡꯉꯥꯏꯇꯕ ꯄꯨꯝꯅꯃꯛ ꯌꯥꯏꯈꯨꯔꯦꯟꯅ ꯊꯦꯝꯖꯤꯟꯕꯤꯔꯝꯃꯤ ꯂꯇꯥ ꯏꯁꯥꯎ ꯁꯥꯎꯅ ꯂꯩꯔꯤ ꯃꯆꯤꯟꯗꯁꯨ ꯄꯣꯔꯣꯛ ꯁꯣꯜꯂꯤ ꯍꯧꯖꯤꯛ ꯐꯥꯎꯕ ꯍꯧꯒꯠꯇꯦꯅꯦꯍꯦ ꯃꯧꯅꯤ ꯀꯥꯏꯅ ꯌꯥꯍꯧꯅ ꯊꯦꯡꯉꯤꯕ ꯃꯁꯤꯕꯨ ꯑꯩꯅ ꯀꯔꯝꯅ ꯄꯥꯝꯃꯨꯔꯤꯕꯅꯣ ꯍꯥꯏꯕꯅꯤꯗ ꯍꯦꯟꯕꯁꯨ ꯃꯃꯥꯒꯤ ꯃꯅꯥꯛꯇ ꯆꯪꯂꯛꯇꯨꯅ ꯍꯥꯏꯔꯛꯏ ꯏꯃꯥ ꯆꯥ ꯂꯣꯜꯍꯧꯔꯕ ꯅꯠꯇ꯭ꯔꯣ ꯂꯣꯜꯍꯧꯔꯕꯅꯤ ꯅꯪꯒꯤ ꯅꯨꯄꯤꯗꯤ ꯍꯧꯒꯠꯇ꯭ꯔꯤꯕꯣ ꯍꯧꯖꯤꯛꯄꯣ ꯍꯧꯒꯠꯍꯧꯗ꯭ꯔꯤꯗ ꯏꯃꯥ ꯅꯪꯒꯤ ꯅꯨꯄꯤꯒꯤ ꯃꯑꯣꯡꯁꯦ ꯅꯪꯁꯨ ꯈꯔ ꯉꯥꯡꯕ ꯁꯛꯄ ꯌꯥꯕꯅꯤ ꯏꯃꯥꯅ ꯉꯥꯡꯉꯨ ꯑꯩꯗꯤ ꯉꯥꯡꯕ ꯇꯜꯂꯤ ꯏꯃꯥꯅ ꯄꯥꯝꯖꯅ ꯅꯃꯧ ꯑꯣꯏꯈꯤꯕ ꯅꯨꯄꯤꯅꯤ ꯑꯗꯨꯅ ꯑꯗꯨꯝ ꯉꯥꯡꯕꯤꯌꯨ ꯑꯩꯉꯣꯟꯗ ꯍꯥꯏꯕꯤꯔꯛꯀꯅꯨ ꯑꯁꯤ ꯍꯥꯏꯗꯨꯅ ꯏꯃꯨꯡꯗ ꯆꯪꯈꯤꯔꯝꯃꯤ ꯂꯇꯥꯗꯤ ꯁꯥꯎꯅꯤꯡꯕꯅ ꯂꯣꯏꯔꯦ ꯃꯆꯥꯗꯁꯨ ꯇꯥꯏꯅꯔꯨꯕ ꯉꯝꯗ꯭ꯔꯦ ꯉꯥꯏꯍꯥꯛ ꯂꯩꯕꯒ ꯉꯝꯕꯤꯁꯨ ꯃꯀꯣꯛ ꯃꯔꯨ ꯏꯐꯥ ꯐꯥ ꯀꯩꯊꯣꯔꯛꯂꯝꯃꯤ ꯏꯃꯥ ꯆꯥ ꯍꯩꯍꯧꯔꯕꯣ ꯀꯗꯥꯏꯗꯒꯤ ꯆꯥꯅꯣ ꯌꯥꯍꯧꯗꯣ ꯈꯔ ꯈꯔ ꯉꯟꯅ ꯍꯧꯒꯠꯇꯨꯅ ꯃꯧ ꯑꯃꯅ ꯇꯧꯒꯗꯕ ꯃꯊꯧ ꯑꯗꯣ ꯐꯖꯅ ꯇꯧ ꯅꯪꯒꯤ ꯂꯝꯆꯠ ꯁꯥꯖꯠꯇꯣ ꯏꯃꯥ ꯀꯌꯥ ꯌꯥꯅꯤꯡꯗꯦ ꯀꯔꯤ ꯑꯩꯒꯤ ꯂꯝꯆꯠꯅ ꯏꯃꯥꯗ ꯀꯔꯤ ꯇꯧꯔꯒꯦ ꯀꯥꯟꯅꯗꯦ ꯏꯃꯥ ꯅꯪꯒꯤ ꯂꯝꯆꯠꯁꯨꯅꯦ ꯑꯩꯅ ꯂꯣꯏꯅ ꯈꯪꯕꯖꯥꯠꯅꯤ ꯀꯌꯥꯗ ꯃꯆꯤꯟ ꯀꯜꯂꯤꯕꯅꯣ ꯌꯦꯡꯉꯨꯅꯦꯍꯦ ꯆꯥꯛ ꯏꯟꯁꯥꯡ ꯊꯣꯡꯕꯅ ꯃꯔꯣꯜ ꯑꯃ ꯍꯩꯇ꯭ꯔꯤꯕ ꯂꯧꯈꯠꯅꯤꯡꯉꯥꯏ ꯑꯃꯠꯇ ꯍꯦꯛ ꯌꯥꯎꯗꯅꯤ ꯏꯕꯦꯝꯃ ꯅꯪ ꯏꯁ ꯏꯃꯥꯅ ꯊꯣꯡꯕꯗꯤ ꯀꯌꯥꯝ ꯍꯥꯎꯔꯒꯦ ꯏꯃꯥ ꯌꯥꯝ ꯉꯥꯡꯅꯔꯒꯨꯝꯁꯤ ꯂꯣꯏꯅ ꯈꯪꯅꯔꯕ ꯉꯥꯛꯇꯅꯤ ꯃꯅꯤ ꯃꯃꯧ ꯑꯅꯤꯁꯨ ꯐꯥꯒꯤꯗꯒꯤ ꯈꯠꯅꯔꯛꯂꯦ ꯍꯦꯟꯕꯗꯤ ꯈꯥꯝꯇꯣꯛꯄꯒꯤ ꯃꯍꯨꯠꯇ ꯇꯥꯅꯤꯡꯗ꯭ꯔꯗꯨꯅ ꯀꯨꯃꯥꯔ ꯍꯣꯏꯗ ꯂꯥꯛꯂꯝꯃꯤ ꯀꯨꯃꯥꯔꯁꯨ ꯌꯦꯟ ꯃꯆꯤꯟꯖꯥꯛ ꯁꯣꯏꯗꯨꯅ ꯂꯩꯔꯝꯃꯤ ꯀꯨꯃꯥꯔ ꯍꯦꯟꯕ ꯆꯪꯂꯛꯄ ꯎꯕꯗ ꯍꯥꯏꯔꯛꯏ ꯀꯩꯗꯧꯔꯒꯦ ꯑꯌꯨꯛꯁꯤꯗ ꯑꯃꯨꯛ ꯂꯥꯛꯏꯁꯤꯅ ꯍꯦꯟꯕ ꯃꯊꯥ ꯁꯥꯅ ꯚꯥꯏ ꯌꯨꯝꯗ ꯂꯩꯐꯝ ꯆꯥꯐꯝ ꯈꯪꯗ꯭ꯔꯤ ꯏꯃꯥꯒ ꯉꯝꯕꯤꯒ ꯈꯠꯅꯕꯗ ꯀꯩꯅꯣꯅꯦ ꯑꯅꯤꯗꯨꯗꯤ ꯌꯥꯝ ꯆꯥꯟꯅꯗꯥꯏꯅꯦ ꯈꯪꯗꯦꯗ ꯚꯥꯏ ꯑꯩ ꯋꯥꯈꯜꯒ ꯑꯝꯇ ꯇꯥꯗ꯭ꯔꯤ ꯇꯥꯔꯣꯏꯌꯦ ꯅꯪꯗꯤ ꯑꯗꯣ ꯄꯨꯔꯦꯝꯕꯤꯗꯣ ꯅꯨꯄꯥ ꯑꯃꯒ ꯈꯪꯅꯔꯦ ꯍꯥꯏꯅ ꯇꯥꯏ ꯆꯨꯝꯕ꯭ꯔꯣ ꯆꯨꯝꯃꯦ ꯕꯦꯝꯕꯦꯝꯅ ꯍꯥꯏꯔꯛꯄꯅꯤ ꯅꯨꯄꯥꯗꯨꯁꯨ ꯃꯥꯒ ꯑꯉꯥꯡ ꯑꯣꯏꯔꯤꯉꯩꯗꯒꯤ ꯇꯤꯟꯅꯔꯛꯄ ꯑꯣꯏꯔ ꯃꯥꯜꯂꯦ ꯑꯣ ꯌꯥꯝ ꯐꯩ ꯅꯨꯡꯉꯥꯏꯅ ꯅꯨꯄꯥꯗꯨꯒ ꯂꯩꯕ ꯑꯣꯏꯔꯁꯅꯨ ꯍꯦꯟꯕ ꯈꯖꯤꯛꯇꯤ ꯅꯨꯡꯉꯥꯏꯖꯔꯝꯗꯦ ꯃꯆꯤꯟꯗ ꯑꯁꯨꯝꯅ ꯍꯥꯏꯖꯔꯕꯁꯨ ꯀꯨꯃꯥꯔꯁꯨ ꯈꯪꯉꯤ ꯍꯦꯟꯕꯅ ꯐꯥꯎꯔꯝꯒꯗꯕ ꯄꯨꯝꯅꯃꯛꯇꯣ ꯑꯗꯨꯅ ꯃꯥꯁꯨ ꯐꯥꯒꯤ ꯇꯥꯊꯣꯔꯛꯏ ꯑꯇꯩ ꯂꯥꯏꯔꯤꯁꯦ ꯑꯩꯁꯨ ꯂꯨꯍꯣꯡꯒꯗꯧꯅꯤ ꯀꯨꯏꯔꯔꯣꯏ ꯀꯔꯝ ꯀꯥꯟꯗꯅꯣ ꯀꯨꯏꯔꯔꯣꯏ ꯍꯥꯏꯔꯤꯁꯤꯅ ꯃꯊꯪ ꯆꯍꯤꯗ ꯑꯁꯨꯛ ꯌꯥꯝꯅ ꯅꯨꯡꯉꯥꯏꯕ ꯄꯥꯈꯪ ꯑꯣꯏꯔꯤꯉꯩꯒꯤ ꯄꯨꯟꯁꯤꯁꯦ ꯂꯣꯏꯈꯤꯒꯗꯕꯕꯨ ꯄꯥꯝꯃꯨꯏꯗ ꯆꯨꯝꯃꯤ ꯅꯪꯅ ꯍꯥꯏꯔꯤꯁꯦ ꯑꯩꯁꯨ ꯀꯔꯤ ꯅꯨꯡꯒꯤ ꯂꯨꯍꯣꯡꯂꯝꯃꯤꯅꯣ ꯍꯥꯏꯅ ꯈꯜꯂꯛꯏ ꯀꯨꯃꯥꯔ ꯃꯆꯤꯟꯗ ꯃꯨꯔꯨꯝ ꯃꯨꯔꯨꯝ ꯁꯣꯜꯂꯛꯏ ꯍꯦꯟꯕ ꯇꯥꯗꯅꯕ ꯃꯑꯣꯡꯗ ꯅꯪꯅꯗꯤ ꯈꯪꯗ꯭ꯔꯤꯕ ꯑꯩꯅ ꯍꯦꯟꯅ ꯂꯨꯍꯣꯡꯅꯤꯡꯉꯤ ꯍꯥꯏꯕꯁꯦ ꯅꯪꯗꯤ ꯄꯥꯝꯂꯝꯅꯤ ꯄꯥꯈꯪ ꯄꯨꯟꯁꯤꯗꯣ ꯑꯩꯗꯤ ꯁꯨꯡꯄꯥꯝ ꯍꯦꯛ ꯄꯥꯝꯗ꯭ꯔꯕꯅꯤ ꯍꯦꯟꯕꯁꯨ ꯀꯨꯃꯥꯔꯅ ꯁꯣꯜꯂꯤꯕꯗꯣ ꯇꯥꯗ꯭ꯔꯕꯃꯛꯁꯨ ꯀꯔꯤꯅꯣꯃ ꯍꯥꯏꯔꯤ ꯍꯥꯏꯕꯗꯤ ꯈꯪꯂꯗꯨꯅ ꯍꯥꯏꯔꯛꯏ ꯀꯩꯅꯣ ꯅꯪꯅ ꯅꯊꯟꯗ ꯃꯨꯔꯨꯝ ꯃꯨꯔꯨꯝ ꯁꯣꯜꯂꯤꯗꯨꯅ ꯀꯩ ꯋꯥꯅꯣꯕ ꯑꯩꯉꯣꯟꯗ ꯍꯥꯏꯔꯛꯑꯣ ꯑꯩꯗꯤꯅꯦ ꯀꯩꯝ ꯁꯣꯟꯗꯦꯀꯣ ꯅꯅꯥꯗꯣ ꯑꯣꯟꯊꯣꯛꯅ ꯁꯤꯡꯈ꯭ꯔꯦ ꯃꯇꯥꯡ ꯆꯥꯗꯅ ꯃꯗꯨꯒꯤ ꯃꯍꯨꯠꯇ ꯂꯥꯛꯑꯣ ꯏꯃꯨꯡꯗ ꯆꯪꯉꯨꯔꯁꯦ ꯍꯣꯏ ꯑꯁꯨꯝꯅ ꯑꯅꯤꯗꯨ ꯋꯥꯔꯤ ꯁꯥꯟꯅꯅ ꯏꯃꯨꯡꯗ ꯆꯪꯃꯤꯟꯅꯈꯤꯔꯝꯃꯤ ꯁꯣꯝꯗꯅ ꯐꯥꯒꯤꯗꯒꯤ ꯌꯥꯏꯈꯨꯔꯦꯜꯒ ꯄꯨꯔꯦꯝꯕꯤꯒ ꯅꯨꯡꯁꯤꯅꯕ ꯍꯥꯏꯕꯗꯨ ꯑꯣꯏꯔꯝꯃꯤ ꯅꯣꯡꯃ ꯅꯨꯡꯊꯤꯜ ꯑꯃ ꯌꯥꯏꯈꯨꯔꯦꯟꯒ ꯄꯨꯔꯦꯝꯕꯤꯒ ꯎꯅꯔꯝꯃꯤ ꯌꯥꯏꯈꯨꯔꯦꯟ ꯄꯨꯔꯦꯝꯕꯤꯗ ꯑꯣꯟꯁꯤꯟꯗꯨꯅ ꯍꯥꯏꯔꯛꯏ ꯄꯨꯔꯦꯝꯕꯤ ꯏꯃꯥ ꯄꯥꯕꯨꯡ ꯊꯥꯔꯛꯑꯒꯦ ꯄꯨꯔꯦꯝꯕꯤ ꯉꯛꯅ ꯌꯥꯏꯈꯨꯔꯦꯟꯗ ꯌꯦꯡꯗꯨꯅ ꯌꯥꯏ ꯊꯨꯝꯍꯟꯗ꯭ꯔꯣ ꯃꯇꯝ ꯈꯖꯤꯛꯇꯪ ꯂꯩꯈꯤꯁꯦ ꯃꯇꯝ ꯈꯖꯤꯛꯀ ꯉꯥꯏꯕꯗꯣ ꯑꯩ ꯉꯝꯃꯔꯣꯏ ꯑꯩꯗꯤ ꯏꯃꯥꯗ ꯍꯥꯏꯕ ꯍꯧꯔꯕꯅꯤ ꯏꯃꯥꯅꯁꯨ ꯌꯥꯔꯛꯏ ꯅꯪꯁꯨꯕ ꯑꯉꯥꯡ ꯃꯆꯥ ꯌꯥꯝ ꯇꯥꯏ ꯑꯉꯥꯡ ꯃꯆꯥ ꯇꯥꯗꯅꯕꯅꯦ ꯂꯨꯍꯣꯡꯉꯁꯦ ꯍꯥꯏꯔꯤꯁꯦ ꯄꯨꯔꯦꯝꯕꯤ ꯃꯥꯁꯨ ꯌꯥꯏꯈꯨꯔꯦꯟꯕꯨ ꯅꯨꯡꯁꯤꯕ ꯐꯥꯎꯕꯅꯤꯅ ꯌꯥꯏꯈꯨꯔꯦꯟꯅ ꯍꯥꯏꯕꯗꯨ ꯌꯥꯔꯝꯃꯤ ꯌꯥꯏꯈꯨꯔꯦꯟꯒꯤ ꯃꯃꯥ ꯏꯕꯦꯝꯃ ꯂꯩꯃꯁꯨ ꯂꯥꯛꯇꯨꯅ ꯇꯈꯦꯜꯂꯩꯗ ꯄꯨꯔꯦꯝꯕꯤꯕꯨ ꯃꯃꯧ ꯑꯣꯏꯖꯔꯒꯦ ꯍꯥꯏꯗꯨꯅ ꯍꯥꯏꯖꯔꯝꯃꯤ ꯇꯈꯦꯜꯂꯩꯁꯨ ꯍꯔꯥꯎ ꯍꯔꯥꯎ ꯂꯩꯃꯅ ꯍꯥꯏꯕꯗꯨ ꯌꯥꯔꯝꯃꯤ ꯑꯁꯨꯝꯅ ꯑꯅꯤꯗꯨ ꯂꯨꯍꯣꯡꯕꯒꯤ ꯃꯇꯝ ꯂꯦꯞꯅꯔꯝꯃꯤ ꯕꯦꯝꯕꯦꯝ ꯄꯨꯔꯦꯝꯕꯤꯒ ꯋꯥꯔꯤ ꯁꯥꯟꯅꯔꯤ ꯃꯤꯗꯤ ꯌꯥꯗꯦꯀꯣ ꯐꯥꯒꯤꯗꯒꯤ ꯂꯨꯍꯣꯡꯈꯤꯗꯣꯔꯦ ꯈꯪꯗꯦꯗ ꯑꯩꯁꯨ ꯑꯁꯨꯝꯅ ꯑꯣꯏꯔꯛꯀꯅꯤ ꯍꯥꯏꯕ ꯅꯣꯡꯃꯇ ꯊꯥꯖꯔꯨꯗꯕꯅꯤ ꯑꯗꯣ
ꯑꯩꯒꯤ ꯂꯥꯏꯔꯤ ꯅꯪꯁꯨ ꯀꯨꯃꯥꯔꯒ ꯂꯨꯍꯣꯡꯒꯗꯕ ꯀꯌꯥꯝ ꯋꯥꯠꯂꯤꯒꯦ? ꯏꯁ ꯑꯩꯒꯤꯗꯤ ꯋꯥꯠꯂꯤꯗ ꯏꯕꯦꯝꯃ, ꯈꯔ ꯂꯩꯔꯒꯅꯦ ꯇꯞꯅ ꯍꯣꯡꯁꯦꯅ ꯇꯥ ꯀꯨꯃꯥꯔꯗ ꯍꯥꯏꯈꯤꯕꯅꯦ꯫ ꯅꯪꯒꯤ ꯂꯨꯍꯣꯡꯕ ꯍꯥꯟꯅ ꯌꯥꯎꯈꯤꯒꯦ꯫ ꯑꯁꯤ ꯍꯥꯏꯗꯨꯅ ꯅꯣꯛꯃꯤ ꯇꯧꯔꯝꯃꯤ꯫ ꯁꯣꯝꯗꯁꯨ ꯍꯥꯟꯅꯒꯤ ꯃꯇꯧꯒꯨꯝ ꯃꯅꯤꯜ ꯃꯃꯧ ꯑꯅꯤꯗꯨ ꯈꯠꯅꯔꯤ꯫ ꯂꯇꯥ ꯉꯝꯕꯤꯗ ꯑꯣꯟꯁꯤꯟꯗꯨꯅ ꯉꯥꯡꯂꯤ꯫ ꯌꯥꯍꯧ ꯑꯗꯨ ꯈꯔ ꯉꯟꯅ ꯍꯧꯅꯦ ꯅꯪꯕꯣ, ꯅꯁꯥꯗꯨ ꯂꯣꯏꯅ ꯁꯣꯛꯄ ꯇꯥꯔꯦ꯫ ꯉꯝꯕꯤꯁꯨ ꯑꯗꯨꯝ ꯃꯅꯦꯝꯗ ꯑꯣꯟꯁꯤꯟꯗꯨꯅ ꯈꯨꯝꯂꯛꯏ꯫ ꯏꯃꯥ, ꯑꯩꯁꯨ ꯏꯁꯥ ꯁꯣꯛꯇꯅꯕꯅꯤ ꯊꯦꯡꯅ ꯍꯧꯒꯠꯂꯤꯁꯦ꯫ ꯑꯩꯗꯤ ꯌꯨꯝꯗꯁꯨ ꯑꯗꯨꯝ ꯊꯦꯡꯅ ꯍꯧꯒꯠꯂꯤ꯫ ꯍꯔꯦ ꯑꯩꯅ ꯈꯜꯂꯨꯔꯤꯕ ꯄꯨꯝꯅꯃꯛ ꯇꯥꯏꯑꯣꯟꯅꯔꯒ ꯂꯩꯔꯝꯂꯦꯗꯅ꯫ ꯅꯪꯁꯦ ꯀꯃꯥꯏꯅ ꯏꯃꯧ ꯑꯣꯏꯔꯤꯅꯣ ꯍꯥꯏꯗꯨꯅ ꯑꯩꯅꯦ ꯍꯧꯖꯤꯛꯇꯗ ꯈꯜꯂꯛꯏ꯫ ꯍꯣ ꯍꯧꯖꯤꯛꯇꯤꯅꯦ ꯑꯩꯁꯦ ꯄꯥꯝꯂꯛꯇ꯭ꯔꯕ ꯅꯠꯇ꯭ꯔꯣ? ꯄꯥꯝꯗꯦ ꯍꯥꯏꯕ ꯅꯠꯇꯦꯅꯦꯍꯦ, ꯃꯧ ꯑꯃ ꯑꯣꯏꯔꯕꯗꯤ ꯃꯧ ꯑꯃꯅ ꯇꯧꯒꯗꯕ ꯅꯊꯧꯗꯣ ꯇꯧ ꯍꯥꯏꯕꯅꯤꯅꯦ꯫ ꯏꯁ ꯃꯗꯨꯃ ꯑꯩ ꯁꯨꯡꯉꯝ ꯉꯝꯃꯔꯣꯏ꯫ ꯇꯧꯕ ꯏꯃꯥꯅ ꯑꯗꯨꯝ ꯂꯦꯞꯇꯅ ꯇꯧꯕꯤꯔꯣ꯫ ꯃꯥꯅ ꯉꯥꯡꯕ ꯈꯨꯗꯤꯡꯃꯛ ꯃꯃꯧ ꯅꯨꯄꯤꯅ ꯆꯤꯟ ꯁꯨꯝ ꯈꯨꯝꯂꯛꯄꯗꯨꯗ ꯁꯥꯎꯅꯤꯡꯗꯨꯔ ꯃꯥꯜꯂꯦ꯫ ꯉꯝꯕꯤꯗ ꯁꯥꯎꯅ ꯑꯣꯟꯁꯤꯟꯗꯨꯅ ꯍꯥꯏꯔꯛꯏ꯫ ꯃꯁꯤ ꯑꯩꯒꯤ ꯆꯤꯟꯊꯛꯇꯒ ꯈꯨꯝꯕ ꯁꯥꯏꯅꯦ ꯃꯁꯦ꯫ ꯍꯦ ꯇꯧꯉꯝꯕꯤ! ꯏꯁ ꯑꯩꯅ ꯀꯥꯏꯗ ꯇꯧ ꯉꯝꯃꯒꯦ? ꯉꯝꯕꯒꯤ ꯋꯥꯗꯤ ꯏꯃꯥꯁꯨ ꯌꯥꯝ ꯉꯝꯃꯤ ꯀꯩꯅꯣ꯫ ꯏꯃꯥꯅ ꯉꯝꯕ ꯍꯥꯏꯔꯗꯤ ꯄꯨꯔꯦꯝꯕꯤꯕꯨ ꯃꯥꯡꯍꯟꯅꯕ ꯁꯤꯟꯕ ꯐꯥꯎꯕ ꯍꯦꯛ ꯉꯝꯃꯤ꯫ ꯅꯨꯃꯤꯠꯇꯨꯗ ꯄꯨꯔꯦꯝꯕꯤꯒꯤ ꯂꯥꯏꯕꯛ ꯐꯕ ꯍꯥꯏꯒꯗ꯭ꯔꯥ, ꯅꯨꯄꯥ ꯑꯃꯅ ꯀꯟꯕꯤꯕꯗꯒꯤ ꯍꯤꯡꯍꯧꯕ ꯅꯠꯇ꯭ꯔꯣ? ꯍꯩ, ꯑꯩꯅ ꯁꯤꯜꯂꯤꯕ ꯄꯨꯝꯕ ꯀꯅꯥꯒꯤꯗꯃꯛꯅꯣ? ꯅꯪꯁꯨ ꯌꯥꯎꯈꯤꯕ ꯅꯠꯇ꯭ꯔꯣ? ꯑꯩꯉꯣꯟꯗꯒ ꯇꯥꯏꯁꯤꯟꯕꯤꯔꯛꯀꯅꯨ ꯏꯃꯥ꯫ ꯍꯦꯟꯕꯁꯨ ꯉꯁꯥꯏꯗꯒꯤ ꯉꯥꯡꯂꯤꯕꯗꯨ ꯇꯥꯔꯝꯃꯤ꯫ ꯃꯃꯥꯒ ꯉꯝꯕꯤꯒ ꯁꯥꯟꯅꯔꯤꯕ ꯋꯥꯔꯤ ꯄꯨꯝꯅꯃꯛ ꯍꯦꯟꯕ ꯅꯤꯡꯁꯤꯡꯂꯛꯏ꯫ ꯄꯨꯔꯦꯝꯕꯤꯒꯤ ꯅꯨꯃꯤꯠ ꯑꯗꯨꯗ ꯎꯈꯤꯕ ꯃꯇꯧ ꯄꯨꯝꯕ ꯍꯧꯖꯤꯛꯇꯗ ꯋꯥꯈꯜ ꯇꯥꯔꯛꯏ꯫ ꯅꯨꯄꯥ ꯑꯗꯨꯅ ꯅꯨꯃꯤꯠꯇꯨꯗ ꯄꯨꯔꯦꯝꯕꯤꯕꯨ ꯀꯟꯕꯤꯕꯅꯤ ꯍꯥꯏꯕ꯫ ꯍꯦꯟꯕ ꯁꯥꯎꯅ ꯊꯣꯛꯂꯛꯇꯨꯅ ꯃꯃꯥꯒ ꯉꯝꯕꯤꯒꯒꯤ ꯃꯥꯡꯗ ꯆꯞ ꯂꯦꯞꯇꯨꯅ ꯍꯥꯏꯔꯛꯏ꯫ ꯄꯨꯔꯦꯝꯕꯤꯒ ꯑꯩꯒ ꯀꯥꯏꯅꯅꯕ ꯁꯤꯜꯂꯤꯕ ꯄꯨꯝꯅꯃꯛ ꯅꯈꯣꯏ ꯑꯅꯤꯅ ꯑꯣꯏꯔꯦ꯫ ꯅꯈꯣꯏ ꯑꯅꯤꯁꯤꯕꯨ ꯃꯤꯔꯣ ꯁꯥꯔꯣ? ꯂꯇꯥꯗꯤ ꯃꯆꯥꯗ ꯌꯦꯡꯕ ꯉꯝꯗ ꯅꯣꯟꯊꯗꯨꯅ ꯂꯩꯔꯦ꯫ ꯑꯗꯨꯒ ꯃꯥꯅ ꯄꯨꯔꯦꯝꯕꯤꯕꯨ ꯄꯥꯝꯈꯤꯗꯕ ꯌꯥꯅꯤꯡꯗꯕ ꯄꯨꯝꯅꯃꯛ ꯉꯁꯤꯗꯤ ꯃꯥꯅ ꯌꯥꯝꯅ ꯈꯣꯏꯗꯥꯅ ꯄꯥꯝꯖꯅ ꯂꯧꯈꯤꯕ ꯉꯝꯕꯤꯒꯤ ꯃꯇꯧ ꯄꯨꯝꯕ ꯈꯪꯂꯗꯨꯅ ꯄꯨꯔꯦꯝꯕꯤꯗ ꯍꯥꯏꯈꯤꯕ ꯄꯨꯝꯕ ꯃꯥ ꯃꯁꯥꯅ ꯁꯣꯏꯔꯦ ꯍꯥꯏꯕ ꯈꯪꯂꯤ ꯉꯁꯤꯗꯤ꯫ ꯃꯄꯤꯁꯨ ꯇꯞꯅ ꯂꯦꯞꯇꯅ ꯁꯤꯟꯊꯔꯛꯇꯨꯅ ꯑꯃꯨꯛꯁꯨ ꯃꯃꯥꯏꯗ ꯇꯞꯅ ꯅꯣꯡꯈꯠꯂꯛꯇꯨꯅ ꯃꯆꯥꯅꯨꯄꯥꯗ ꯑꯣꯟꯁꯤꯟꯗꯨꯅ ꯍꯥꯏꯔꯛꯏ꯫ ꯕꯨꯡꯉꯣ, ꯏꯃꯥ ꯂꯥꯜꯂꯦ꯫ ꯏꯆꯥꯒꯤ ꯐꯅꯅꯕ ꯁꯤꯜꯂꯨꯕ ꯄꯨꯝꯅꯃꯛ ꯃꯥꯡꯅꯅꯕ ꯑꯣꯏꯔꯝꯃꯦ꯫ ꯅꯪꯅꯅꯦ ꯏꯃꯥꯕꯨ ꯑꯃꯨꯛꯇ ꯉꯥꯛꯄꯤꯌꯨ꯫ ꯑꯁꯤ ꯍꯥꯏꯗꯨꯅ ꯃꯈꯨꯠ ꯑꯅꯤ ꯂꯣꯟꯅꯔꯛꯇꯨꯅ ꯃꯆꯥꯗ ꯍꯥꯏꯖꯔꯛꯏ꯫ ꯍꯦꯟꯕ ꯃꯃꯥꯒꯤ ꯃꯇꯧ ꯑꯗꯨ ꯌꯦꯡꯕ ꯉꯝꯗ ꯇꯞꯅ ꯃꯄꯤ ꯇꯥꯅ ꯍꯥꯏꯔꯛꯏ꯫ ꯏꯃꯥ, ꯑꯗꯨꯝꯅ ꯇꯧꯅꯨ, ꯇꯧꯍꯩꯗꯦ꯫ ꯃꯆꯥ ꯑꯃꯅ ꯐꯠꯇꯕ ꯊꯕꯛ ꯑꯃ ꯍꯟꯖꯤꯟ ꯇꯧꯕꯗ ꯃꯃꯥꯗꯨꯅ ꯉꯥꯛꯄꯤꯕ ꯉꯝꯕꯒꯨꯝꯅ ꯏꯃꯥꯅ ꯐꯠꯇꯕ ꯀꯌꯥ ꯇꯧꯔꯕꯁꯨ ꯅꯆꯥ ꯑꯩꯅꯁꯨ ꯉꯥꯛꯄꯤꯕ ꯉꯝꯃꯤ꯫ ꯍꯦꯟꯕ ꯉꯝꯕꯤꯗ ꯑꯃꯨꯛ ꯑꯣꯟꯁꯤꯟꯗꯨꯅ, ꯉꯝꯕꯤ, ꯑꯩꯅ ꯅꯪꯕꯨ ꯅꯨꯡꯁꯤꯗ꯭ꯔꯕꯁꯨ ꯃꯄꯨꯔꯣꯏꯕ ꯑꯃꯅ ꯄꯤꯐꯝ ꯊꯣꯛꯄ ꯃꯤꯅꯨꯡꯁꯤꯗꯤ ꯄꯤꯈꯤꯕ꯭ꯔꯥ ꯍꯥꯏꯅ ꯈꯜꯂꯤ꯫ ꯉꯝꯕꯤ ꯈꯨꯝꯕ ꯉꯝꯗ ꯃꯃꯥꯏ ꯅꯣꯟꯊꯗꯨꯅ ꯂꯩ꯫ ꯍꯦꯟꯕꯁꯨ ꯃꯈꯥ ꯇꯥꯔꯛꯏ꯫ ꯄꯨꯔꯦꯝꯕꯤ ꯅꯪꯒꯤ ꯃꯔꯨꯞꯅꯤ꯫ ꯅꯪꯅ ꯅꯪꯒꯤ ꯃꯔꯨꯞ ꯑꯗꯨꯗ ꯐꯠꯇꯕ ꯄꯥꯞ ꯂꯪꯁꯤꯟꯒꯗꯕ ꯊꯕꯛ ꯑꯗꯨꯕꯨ ꯀꯔꯤꯒꯤ ꯇꯧꯔꯨꯔꯤꯕꯅꯣ? ꯉꯝꯕꯤꯁꯨ ꯇꯞꯅ ꯈꯪꯂꯛꯏ ꯃꯥꯅ ꯇꯧꯈꯤꯕ ꯑꯔꯥꯟꯕ ꯄꯨꯝꯅꯃꯛꯁꯤꯡ ꯑꯗꯨ꯫ ꯑꯗꯨꯅ ꯃꯄꯨꯔꯣꯏꯕꯗ ꯑꯣꯟꯁꯤꯟꯗꯨꯅ ꯉꯥꯛꯄꯤꯅꯕ ꯍꯥꯏꯖꯔꯛꯏ꯫ ꯇꯥꯍꯦꯟꯕ, ꯑꯩ ꯂꯥꯜꯂꯦ꯫ ꯑꯩꯅ ꯇꯥꯍꯦꯟꯕꯕꯨ ꯅꯨꯡꯁꯤꯕ ꯍꯦꯟꯃꯟꯈꯤꯕꯅ ꯄꯨꯝꯅꯃꯛ ꯇꯧꯈꯤꯕꯅꯤ꯫ ꯅꯨꯡꯁꯤꯕꯕꯨ ꯑꯗꯨꯝꯅ ꯐꯪꯅꯅꯕ ꯍꯣꯠꯅꯕ꯭ꯔꯣ? ꯐꯔꯦ, ꯁꯤꯒꯤ ꯋꯥꯁꯦ ꯇꯣꯛꯈ꯭ꯔꯣ꯫ ꯍꯧꯖꯤꯛꯇꯤ ꯏꯕꯥꯅꯤꯁꯨ ꯂꯨꯍꯣꯡꯉꯕꯅꯤ꯫ ꯂꯨꯍꯣꯡꯉꯕ ꯃꯧ ꯑꯃꯅ ꯀꯔꯤ ꯇꯧꯒꯅꯤ ꯍꯥꯏꯕ ꯐꯥꯎꯕ ꯈꯪꯗꯦ꯫ ꯃꯁꯤꯕꯨ ꯃꯧ ꯑꯃ ꯑꯣꯏꯕꯒꯤ ꯂꯤꯆꯠꯂꯥ? ꯉꯝꯕꯤꯁꯨ ꯀꯞꯂꯒ, ꯇꯥꯍꯦꯟꯕ, ꯑꯩ ꯂꯥꯜꯂꯦ꯫ ꯑꯩꯕꯨ ꯑꯃꯨꯛꯇ ꯉꯥꯛꯄꯤꯌꯨ꯫ ꯑꯃꯨꯛꯁꯨ ꯃꯅꯦꯝꯗ ꯑꯣꯟꯁꯤꯟꯗꯨꯅ ꯍꯥꯏꯔꯛꯏ꯫ ꯏꯃꯥ, ꯅꯃꯧꯕꯨ ꯑꯄꯪꯕꯤꯅꯤ ꯈꯟꯗꯨꯅ ꯉꯥꯛꯄꯤꯌꯨ꯫ ꯏꯃꯥꯗ ꯍꯩꯇꯕ ꯀꯌꯥ ꯍꯥꯏꯈ꯭ꯔꯦ꯫ ꯂꯇꯥ ꯃꯃꯧꯒꯤ ꯃꯀꯣꯛꯇ ꯅꯥꯟꯊꯕꯤꯗꯨꯅ, ꯏꯃꯥ ꯀꯩꯁꯨ ꯁꯥꯎꯗꯦꯅꯦꯍꯦ, ꯁꯤ ꯀꯞꯀꯅꯨ, ꯅꯄꯤꯗꯨ ꯇꯩꯊꯣꯛ꯫ ꯍꯦꯟꯕ ꯃꯃꯥꯒ ꯃꯥꯒꯤ ꯅꯨꯄꯤꯒꯒꯤ ꯃꯇꯧ ꯑꯗꯨꯗ ꯃꯣꯃꯣꯟ ꯅꯣꯛꯇꯨꯅ ꯌꯦꯡꯂꯤ ꯌꯥꯝꯅ ꯄꯦꯟꯖꯅ꯫ ꯇꯣꯃꯥꯁꯁꯨ ꯌꯦꯡꯂꯤꯕꯅꯤ ꯁꯨꯃꯥꯡꯗ ꯂꯦꯞꯇꯨꯅ꯫ ꯑꯁꯨꯝꯅ ꯏꯃꯨꯡꯗꯣ ꯍꯔꯥꯎ ꯉꯁꯤꯗꯤ ꯃꯥꯏꯊꯣꯡ ꯃꯀꯥ ꯂꯥꯝꯂꯝꯃꯤ꯫ ꯑꯁꯨꯝꯅ ꯍꯥꯏꯅꯈꯤꯕꯒꯤ ꯃꯇꯨꯡ ꯏꯟꯅ ꯄꯨꯔꯦꯝꯕꯤꯒ ꯌꯥꯏꯈꯨꯔꯦꯜꯗꯁꯨ ꯂꯨꯍꯣꯡꯂꯝꯃꯤ꯫ ꯄꯨꯔꯦꯝꯕꯤ ꯌꯥꯏꯈꯨꯔꯦꯜꯅ ꯄꯤꯔꯛꯈꯤꯕ ꯊꯝꯕꯥꯜ ꯑꯗꯨ ꯌꯥꯏꯈꯨꯔꯦꯜꯗ ꯌꯦꯡꯍꯜꯂꯝꯃꯤ꯫ ꯌꯥꯏ, ꯅꯤꯡꯁꯤꯡꯂꯤꯕ꯭ꯔꯥ? ꯊꯝꯕꯥꯜꯁꯦ ꯅꯪꯅ ꯆꯠꯂꯝꯗꯥꯏꯗ ꯄꯤꯔꯝꯈꯤꯕꯗꯣ꯫ ꯅꯨꯡꯁꯤ ꯃꯤꯀꯨꯞꯇꯨ ꯅꯤꯡꯁꯤꯡꯂꯨꯕꯗ꯫ ꯅꯨꯡꯁꯤ, ꯑꯉꯥꯡ ꯑꯣꯏꯔꯤꯉꯩꯒꯤ ꯃꯇꯝꯗ ꯍꯧꯖꯤꯛꯇꯤ ꯏꯕꯥꯅꯤꯁꯨ ꯂꯨꯍꯣꯡꯉꯦ꯫ ꯑꯗꯣ ꯄꯨꯔꯦꯝꯕꯤ, ꯑꯩꯅ ꯉꯥꯏꯔꯝꯃꯣ ꯍꯥꯏꯗꯨꯅ ꯑꯁꯨꯛ ꯐꯖꯅ ꯍꯥꯏꯔꯝꯃꯒ ꯅꯪꯅ ꯍꯦꯟꯕ ꯍꯥꯏꯕ ꯅꯨꯄꯥꯗꯨꯒ ꯀꯣꯏꯅ ꯂꯩꯔꯝꯃꯤꯅꯦꯕ꯫ ꯄꯨꯔꯦꯝꯕꯤ ꯃꯆꯤꯟ ꯄꯩꯊꯣꯛꯇꯨꯅ, ꯅꯪꯅ ꯂꯥꯛꯁꯨ ꯂꯥꯛꯇ꯭ꯔꯒ ꯂꯥꯛꯏꯁꯤꯗꯤ꯫ ꯑꯗꯨ ꯅꯪꯒ ꯑꯩꯒ ꯍꯧꯖꯤꯛꯇꯤ ꯂꯨꯍꯣꯡꯉꯕꯅꯤ꯫ ꯑꯗꯨꯅ ꯑꯩꯉꯣꯟꯗ ꯌꯥꯏꯈꯨꯔꯦꯜ ꯀꯧꯕꯗꯣ ꯀꯧꯔꯅꯨ꯫ ꯄꯨꯔꯦꯝꯕꯤ ꯉꯛꯅ, ꯀꯔꯤ ꯀꯧ ꯍꯥꯏꯕ ꯑꯗꯨꯗꯤ? ꯍꯣ ꯇꯥ ꯌꯥꯏꯈꯨꯔꯦꯜ ꯍꯥꯏꯗꯨꯅ ꯑꯝꯇ ꯍꯥꯏꯔꯛꯎꯁꯦ꯫ ꯄꯨꯔꯦꯝꯕꯤ ꯏꯀꯥꯏꯅ,
Ibani marupni, aduna mingsung kaunani. Yaikuren sauksinaduna. Hana marup oiramasune, hojikti aise, nangina puruibani. Purembi Yaikurelgi mamaya aduda tapna nanduna. Kanana nate hairage. Aigi angang oiringai, aina khwaidagi nungsiba marupti nangni. Aduga hojikna, aigi sormakni haina khanjariba, aigi puruibani. Nangdi, aigi pumnamakni tayai. Amukso harauna thamoi penjana, nason pikna machinda sole. Maruptagi ipuroiba haibado oiringa